ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯦꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯑꯍꯥꯟꯕꯗ ꯃꯔꯨꯑꯣꯏꯕ ꯄꯥꯎꯁꯤꯡ꯫ ꯃꯅꯤꯄꯨꯔ ꯂꯩꯉꯥꯛꯅ ꯀꯃꯤꯁꯅꯔ ꯂꯣꯒꯤ ꯄꯣꯁꯇ ꯀꯦꯀꯨ ꯂꯣꯠꯄꯤ ꯁꯥꯟꯅꯔꯕ꯭ꯔꯥ? ꯍꯧꯖꯤꯛ ꯄꯣꯁ ꯑꯁꯤꯒꯤ ꯑꯣꯐꯤꯁꯥꯔ ꯂꯩꯔꯤꯕ꯭ꯔꯥ? ꯂꯩꯇ꯭ꯔꯒꯅ ꯀꯔꯝꯕ ꯃꯇꯝꯗ ꯂꯩꯒꯅꯤ? ꯍꯨꯏꯌꯦꯟ ꯕ꯭ꯌꯨꯔꯣ꯫ ꯃꯅꯤꯄꯨꯔꯒꯤ ꯂꯥꯟꯒꯤ ꯋꯥꯔꯣꯏꯁꯤꯟ ꯄꯨꯔꯛꯇꯕꯅ ꯍꯤꯔꯝ ꯈꯨꯗꯤꯡꯃꯛꯇ ꯁꯦꯟꯃꯤꯠꯂꯣꯟ ꯆꯪ ꯐꯪꯅ ꯁꯣꯛꯍꯟꯕꯗ ꯂꯣꯛꯇꯥꯛꯀꯤ ꯉꯥꯃꯤꯁꯤꯡ ꯑꯃꯁꯨꯡ ꯍꯤꯌꯣꯟꯕꯁꯤꯡꯁꯨ ꯌꯥꯎꯔꯦ꯫ ꯕꯤꯖꯣꯏ ꯂꯥꯏꯁ꯭ꯔꯝ꯫ ꯁꯦꯟꯇꯔꯒꯤ ꯂꯩꯉꯥꯛꯅ ꯃꯅꯤꯄꯨꯔꯕꯨ ꯁꯥꯐꯅ ꯊꯝꯕ ꯉꯝꯗ꯭ꯔꯦ꯫ ꯈ꯭ꯔꯤꯁꯇꯣꯐꯔ ꯇꯤꯂꯛ꯫ ꯂꯩꯉꯥꯛ ꯁꯦꯝꯍꯜꯂꯒꯅꯤ ꯍꯥꯏꯕꯗꯒꯤ MLA ꯈꯔꯗꯤ ꯈꯣꯏꯔꯦꯟ ꯃꯁꯥ ꯄꯥꯟꯈꯠꯂꯦ꯫ ꯁ꯭ꯄꯤꯀꯔ ꯁꯇ꯭ꯔꯄ꯭ꯔꯗ ꯒꯨꯋꯥꯍꯥꯇꯤꯒꯤꯗꯃꯛ ꯏꯝꯐꯥꯜ ꯊꯥꯗꯣꯛꯈ꯭ꯔꯦ꯫ ꯂꯣꯏꯅꯅ MLA ꯌꯥꯎꯅ ꯁ꯭ꯀꯨꯜ ꯊꯨꯒꯥꯏꯔꯝꯕ ꯌꯥꯅꯤꯡꯗꯦ, ꯃꯤꯌꯥꯝ ꯂꯥꯟꯅ ꯁꯤꯖꯤꯟꯅꯕꯗꯒꯤ ꯊꯣꯔꯛꯄꯅꯤ꯫ MLA ꯁꯨꯁꯤꯜꯗ꯭ꯔꯣ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔ ꯂꯩꯉꯥꯛꯀꯤ ꯃꯈꯥꯗ ꯂꯩꯉꯥꯛ ꯑꯁꯤꯒꯤ ꯊꯕꯛ ꯊꯧꯔꯝꯁꯤꯡ ꯆꯂꯥꯏꯕꯗ ꯑꯃꯁꯨꯡ ꯃꯤꯌꯥꯝꯒꯤ ꯃꯊꯧ ꯇꯥꯕ ꯊꯕꯛꯁꯤꯡ ꯄꯥꯡꯊꯣꯛꯄꯗ ꯃꯊꯧ ꯇꯥꯏ ꯍꯥꯏꯗꯨꯅ ꯅꯤꯡꯂꯤꯕ ꯇꯣꯉꯥꯟ ꯇꯣꯉꯥꯟꯕ ꯂꯣꯏꯁꯪꯁꯤꯡꯒꯤ ꯃꯅꯨꯡꯗ ꯈ꯭ꯋꯥꯏꯗꯒꯤ ꯃꯔꯨ ꯑꯣꯏꯔꯤꯕ ꯂꯩꯉꯥꯛ ꯑꯁꯤꯒꯤ Law and Legislative Affairs Departmentꯇ ꯃꯇꯝ ꯈꯔꯒꯤ ꯃꯃꯥꯡꯗ ꯂꯩꯍꯜꯂꯛꯈꯤꯕ ꯀꯃꯤꯁꯅꯔ ꯂꯣꯒꯤ ꯄꯣꯁ ꯑꯁꯤꯒꯤ ꯑꯣꯐꯤꯁꯥꯔ ꯍꯧꯖꯤꯛ ꯑꯃꯨꯛ ꯂꯩꯇ꯭ꯔꯤꯕꯁꯤ ꯂꯩꯉꯥꯛꯅ ꯂꯣꯏꯁꯪ ꯑꯁꯤꯗ ꯄꯣꯁ ꯑꯁꯤꯒꯤ ꯑꯣꯐꯤꯁꯥꯔꯁꯤꯡ ꯀꯦꯀꯨ ꯂꯣꯠꯄꯤ ꯁꯥꯟꯅꯕ꯭ꯔꯥ ꯍꯥꯏꯕꯒꯤ ꯋꯥꯍꯪ ꯍꯪꯅꯔꯛꯂꯦ꯫ ꯂꯣꯏꯁꯪ ꯑꯁꯤꯗ ꯁꯦꯀ꯭ꯔꯦꯇꯔꯤ ꯂꯣ ꯑꯣꯏꯔꯛꯈꯤꯕ ꯃꯤꯑꯣꯏ ꯑꯃꯕꯨ ꯁꯦꯞꯇꯦꯝꯕꯔ 14, 2021ꯗ ꯀꯃꯤꯁꯅꯔ ꯂꯣ ꯑꯣꯏꯅ ꯑꯦꯂꯤꯚꯦꯁꯟ ꯇꯧꯈꯤꯕꯅꯤ꯫ ꯅꯨꯃꯤꯠ ꯑꯁꯤꯗ ꯂꯣꯏꯁꯪ ꯑꯁꯤꯒꯤ ꯁꯦꯀ꯭ꯔꯦꯇꯔꯤ ꯂꯣ ꯑꯣꯏꯅ ꯃꯊꯧ ꯄꯥꯡꯊꯣꯔꯛꯈꯤꯕ ꯃꯤꯑꯣꯏ ꯑꯃꯕꯨ ꯀꯃꯤꯁꯅꯔ ꯂꯣ ꯑꯣꯏꯅ ꯑꯦꯂꯤꯚꯦꯁꯟ ꯇꯧꯕꯗꯒꯤ ꯃꯍꯥꯛꯅ ꯀꯃꯤꯁꯅꯔ ꯂꯣꯒꯤ ꯊꯕꯛ ꯊꯧꯔꯝꯁꯤꯡ ꯄꯥꯡꯊꯣꯔꯛꯈꯤꯕꯅꯤ꯫ ꯑꯗꯨꯕꯨ ꯁꯦꯀ꯭ꯔꯦꯇꯔꯤ ꯂꯣ ꯑꯣꯏꯔꯝꯕꯗꯒꯤ ꯀꯃꯤꯁꯅꯔ ꯂꯣ ꯑꯣꯏꯅ ꯑꯦꯂꯤꯚꯦꯁꯟ ꯇꯧꯍꯟꯈ꯭ꯔꯕ ꯑꯣꯐꯤꯁꯥꯔ ꯑꯗꯨ ꯂꯩꯉꯥꯛꯀꯤ Department of Personnel and Administrative Reforms, Administrative Reforms Divisionꯒꯤ additional ꯁꯦꯀ꯭ꯔꯦꯇꯔꯤꯅ November 14, 2025ꯗ ꯊꯣꯛꯄ ꯑꯣꯔꯗꯔ ꯑꯃꯒꯤ ꯃꯇꯨꯡ ꯏꯟꯅ ꯑꯣꯐꯤꯁꯥꯔ ꯑꯗꯨꯕꯨ ꯃꯅꯤꯄꯨꯔ ꯏꯟꯐꯣꯔꯃꯦꯁꯟ ꯀꯃꯤꯁꯟꯒꯤ ꯁ꯭ꯇꯦꯠ ꯏꯟꯐꯣꯔꯃꯦꯁꯟ ꯀꯃꯤꯁꯅꯔ ꯑꯣꯏꯅ ꯑꯦꯄꯣꯏꯟꯠꯃꯦꯟꯠ ꯄꯤꯈꯤ꯫ ꯑꯣꯔꯗꯔ ꯑꯗꯨꯗ ꯐꯣꯡꯗꯣꯛꯄꯒꯤ ꯃꯇꯨꯡ ꯏꯟꯅ ꯁ꯭ꯇꯦꯠ ꯏꯟꯐꯣꯔꯃꯦꯁꯟ ꯀꯃꯤꯁꯅꯔ ꯑꯣꯏꯅ ꯑꯦꯄꯣꯏꯟꯠꯃꯦꯟꯠ ꯄꯤꯔꯕ ꯑꯣꯐꯤꯁꯥꯔ ꯑꯗꯨꯒꯤ ꯇꯔꯝ ꯑꯣꯐ ꯑꯣꯐꯤꯁ ꯑꯃꯁꯨꯡ ꯀꯟꯗꯤꯁꯟ ꯑꯣꯐ ꯁꯥꯔꯚꯤꯁꯇꯤ ꯔꯥꯏꯠ ꯇꯨ ꯏꯟꯐꯣꯔꯃꯦꯁꯟ ꯑꯦꯛ 2005ꯒꯤ ꯁꯦꯞ ꯁꯦꯛꯁꯟ 16 ꯀ꯭ꯂꯣꯖ 1 ꯑꯃꯁꯨꯡ ꯔꯥꯏꯠ ꯇꯨ ꯏꯟꯐꯣꯔꯃꯦꯁꯟ ꯔꯨꯜꯁ 2019ꯒꯤ ꯁꯦꯛꯁꯟ 12ꯅ ꯄꯤꯕ ꯄ꯭ꯔꯣꯕꯤꯖꯟꯁꯤꯡꯒꯤ ꯃꯇꯨꯡ ꯏꯟꯒꯅꯤ ꯍꯥꯏꯕꯒ ꯂꯣꯏꯅꯅ ꯑꯣꯛꯇꯣꯕꯔ 24, 2019ꯗ Ministry of Personnel, Public Grievances and Pensionsꯀꯤ Department of Personnel and Trainingꯗ ꯊꯣꯛꯄ notification number GSR 810 close Aꯒꯤ ꯃꯇꯨꯡ ꯏꯟꯅꯅꯤ ꯍꯥꯏꯕ ꯋꯥꯐꯝ ꯐꯣꯡꯗꯣꯛꯈꯤ꯫ ꯑꯗꯨꯒ ꯃꯅꯤꯄꯨꯔ ꯏꯟꯐꯣꯔꯃꯦꯁꯟ ꯀꯃꯤꯁꯟꯒꯤ ꯁ꯭ꯇꯦꯠ ꯏꯟꯐꯣꯔꯃꯦꯁꯟ ꯀꯃꯤꯁꯅꯔ ꯑꯣꯏꯅ ꯅꯨꯃꯤꯠ ꯑꯁꯤꯗ ꯑꯦꯄꯣꯏꯟꯠꯃꯦꯟꯠ ꯄꯤꯔꯕ ꯑꯣꯐꯤꯁꯥꯔ ꯑꯗꯨꯅ ꯃꯍꯥꯛꯅ ꯍꯥꯟꯅ ꯃꯊꯧ ꯄꯥꯡꯊꯣꯛꯂꯝꯕ ꯁꯥꯔꯚꯤꯁꯇꯒꯤ ꯅꯨꯃꯤꯠ ꯑꯗꯨꯗꯒꯤ ꯍꯧꯔꯗꯨꯅ ꯔꯤꯇꯥꯌꯔ ꯇꯧꯔꯕꯅꯤ ꯍꯥꯏꯅꯁꯨ ꯔꯥꯏꯠ ꯇꯨ ꯏꯟꯐꯣꯔꯃꯦꯁꯟ ꯔꯨꯜꯁ 2019ꯒꯤ ꯔꯨꯜ 13ꯒꯤ ꯃꯇꯨꯡ ꯏꯟꯅ ꯂꯧꯒꯅꯤ ꯍꯥꯏꯈꯤ꯫ Department of Personnel and Administrative Reforms Divisionꯒꯤ ꯃꯥꯏꯀꯩꯗꯒꯤ ꯑꯣꯐꯤꯁꯥꯔ ꯑꯗꯨꯕꯨ ꯁ꯭ꯇꯦꯠ ꯏꯟꯐꯣꯔꯃꯦꯁꯟ ꯀꯃꯤꯁꯅꯔ ꯑꯣꯏꯅ ꯑꯦꯄꯣꯏꯟꯠꯃꯦꯟꯠ ꯄꯤꯈꯤꯕꯒ ꯂꯣꯏꯅꯅ ꯃꯍꯥꯛꯅ ꯐꯝ ꯑꯁꯤ ꯄꯨꯅꯅꯕꯒꯤꯗꯃꯛ ꯂꯣꯛ ꯚꯕꯟꯗ ꯒꯚꯔꯅꯔ A.K. ꯕꯂꯥꯅ ꯐꯥꯎꯕ ꯋꯥꯁꯛ ꯂꯧꯍꯟꯈꯤ꯫ ꯂꯥꯛꯂꯤꯕ ꯋꯥꯐꯝꯗꯤ ꯂꯩꯉꯥꯛꯀꯤ Law and Legislative Affairs Departmentꯅ ꯀꯃꯤꯁꯅꯔ ꯂꯣ ꯑꯣꯏꯔꯝꯕ ꯃꯤꯑꯣꯏ ꯑꯃꯕꯨ ꯅꯕꯦꯝꯕꯔ 14, 2025ꯗ ꯃꯅꯤꯄꯨꯔ ꯏꯟꯐꯣꯔꯃꯦꯁꯟ ꯀꯃꯤꯁꯟꯒꯤ ꯁ꯭ꯇꯦꯠ ꯏꯟꯐꯣꯔꯃꯦꯁꯟ ꯀꯃꯤꯁꯅꯔ ꯑꯣꯏꯅ ꯑꯦꯄꯣꯏꯟꯠꯃꯦꯟꯠ ꯄꯤꯈꯤꯕꯒ ꯂꯣꯏꯅꯅ ꯅꯨꯃꯤꯠ ꯑꯁꯤꯒꯤ ꯃꯍꯥꯛꯀꯤ ꯍꯥꯟꯅꯒꯤ ꯁꯥꯔꯚꯤꯁ ꯑꯗꯨꯗꯒꯤ ꯔꯤꯇꯥꯌꯔ ꯇꯧꯔꯕꯅꯤ ꯍꯥꯏꯅ ꯂꯧꯒꯅꯤ ꯍꯥꯏꯅꯁꯨ ꯐꯣꯡꯗꯣꯛꯈ꯭ꯔꯕ ꯃꯇꯨꯡꯗ ꯍꯧꯖꯤꯛ ꯀꯃꯤꯁꯅꯔ ꯂꯣ ꯍꯥꯏꯕꯒꯤ ꯄꯣꯁꯠ ꯑꯁꯤꯒꯤ ꯑꯣꯐꯤꯁꯥꯔ ꯑꯃꯠꯇ ꯂꯣꯏꯁꯪ ꯑꯁꯤꯗ ꯂꯩꯔꯛꯇ꯭ꯔꯦ꯫ ꯃꯔꯝ ꯑꯁꯤꯅ ꯂꯣꯏꯁꯪ ꯑꯁꯤꯒꯤꯗꯃꯛ ꯃꯊꯧ ꯇꯥꯏ ꯍꯥꯏꯗꯨꯅ ꯂꯩꯉꯥꯛꯅ ꯁꯦꯀ꯭ꯔꯦꯇꯔꯤ ꯂꯣ ꯑꯣꯏꯔꯝꯕ ꯃꯤꯑꯣꯏ ꯑꯃꯕꯨ ꯀꯃꯤꯁꯅꯔ ꯂꯣ ꯑꯣꯏꯅ ꯑꯦꯂꯤꯚꯦꯁꯟ ꯇꯧꯍꯟꯗꯨꯅ ꯃꯊꯧ ꯄꯥꯡꯊꯣꯛꯍꯜꯂꯕ ꯃꯇꯨꯡꯗ ꯃꯍꯥꯛꯄꯨ ꯁ꯭ꯇꯦꯠ ꯏꯟꯐꯣꯔꯃꯦꯁꯟ ꯀꯃꯤꯁꯅꯔ ꯑꯣꯏꯅ ꯑꯦꯄꯣꯏꯟꯠꯃꯦꯟꯠ ꯄꯤꯈ꯭ꯔꯕ ꯃꯇꯨꯡꯗ ꯀꯃꯤꯁꯅꯔ ꯂꯣꯒꯤ ꯄꯣꯁꯠ ꯑꯁꯤꯒꯤ ꯑꯣꯐꯤꯁꯥꯔ ꯃꯦꯟꯁꯤꯟꯗꯅ ꯍꯥꯡꯍꯜꯂꯛꯂꯒ ꯊꯝꯂꯛꯂꯤꯕ ꯀꯔꯤꯒꯤꯅꯣ ꯍꯥꯏꯕꯁꯤꯅꯤ꯫ ꯍꯧꯖꯤꯛ ꯃꯈꯥ ꯇꯥꯕ ꯃꯔꯨꯑꯣꯏꯕ ꯄꯥꯎ ꯄꯤꯖꯔꯤ꯫ ꯃꯅꯤꯄꯨꯔꯒꯤ ꯂꯥꯟꯒꯤ ꯋꯥꯔꯣꯏꯁꯤꯟ ꯄꯨꯔꯛꯇꯕꯅ ꯍꯤꯔꯝ ꯈꯨꯗꯤꯡꯃꯛꯇ ꯁꯦꯟꯃꯤꯠꯂꯣꯟ ꯆꯪ ꯐꯪꯅ ꯁꯣꯛꯍꯟꯕꯗ ꯂꯣꯛꯇꯥꯛꯀꯤ ꯉꯥꯃꯤꯁꯤꯡ ꯑꯃꯁꯨꯡ ꯍꯤ ꯌꯣꯟꯕꯁꯤꯡꯁꯨ ꯌꯥꯎꯔꯦ꯫ ꯕꯤꯖꯌ ꯂꯥꯏꯁ꯭ꯔꯝꯗꯒꯤ꯫ ꯃꯦ 3, 2023ꯗꯒꯤ ꯍꯧꯔꯛꯐꯝ ꯃꯊꯣꯡ ꯈꯪꯗꯕ ꯀꯨꯀꯤ-ꯖꯣ ꯐꯨꯔꯨꯞꯀꯤ ꯂꯝꯍꯦꯟ ꯇꯨꯍꯦꯟꯕ ꯃꯤꯑꯣꯏ ꯈꯔꯅ ꯆꯍꯤ 2001ꯒꯤ ꯄꯨꯋꯥꯔꯤꯒ ꯁꯥꯒꯣꯟꯅꯔꯛꯂꯤꯕ ꯃꯅꯤꯄꯨꯔꯗꯒꯤ ꯂꯦꯖꯤꯁꯂꯦꯆꯔꯒꯤ ꯄꯋꯥꯔ ꯌꯥꯎꯕ ꯃꯈꯣꯏꯒꯤ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟ ꯂꯧꯒꯅꯤ ꯍꯥꯏꯗꯨꯅ ꯃꯤꯇꯩꯗ ꯑꯇꯝꯅꯅ ꯑꯣꯟꯁꯤꯟꯗꯨꯅ ꯍꯤꯡꯁꯥ ꯌꯥꯏꯇꯝꯕꯒꯤ ꯊꯧꯑꯣꯡꯁꯤꯡ ꯆꯠꯊꯔꯛꯂꯕꯁꯨ, ꯁ꯭ꯇꯦꯠ ꯑꯃꯁꯨꯡ ꯌꯨꯅꯤꯌꯟ ꯂꯩꯉꯥꯛꯅ ꯋꯥꯔꯣꯏꯁꯤꯟ ꯄꯨꯔꯛꯇꯕꯗꯒꯤ ꯁ꯭ꯇꯦꯠ ꯑꯁꯤꯒꯤ ꯍꯤꯔꯝ ꯈꯨꯗꯤꯡꯃꯛꯇ ꯁꯦꯟꯃꯤꯠꯂꯣꯟ ꯆꯪ ꯐꯪꯅ ꯁꯣꯛꯆꯤꯜꯂꯛꯄꯗ ꯂꯣꯛꯇꯥꯛ ꯄꯥꯠꯅ ꯊꯋꯥꯏ ꯑꯣꯏꯖꯔꯒ ꯄꯥꯠ ꯑꯁꯤꯗꯒꯤ ꯉꯥ ꯐꯥꯔꯒ ꯍꯤꯡꯖꯕ ꯑꯃꯁꯨꯡ ꯄꯥꯠ ꯑꯁꯤꯒꯤ ꯃꯊꯛꯇ ꯍꯤ ꯍꯣꯟꯗꯨꯅ ꯑꯇꯣꯡꯕ ꯂꯧꯔꯒ ꯍꯤꯡꯖꯕ ꯍꯤꯍꯣꯟꯕꯁꯤꯡꯒꯤ ꯁꯦꯟꯃꯤꯠꯂꯣꯟꯁꯨ ꯈꯝ ꯊꯦꯡꯅ ꯁꯣꯛꯆꯤꯜꯍꯜꯂꯦ꯫ ꯍꯧꯖꯤꯛ ꯆꯍꯤ 3 ꯐꯥꯖꯤꯜꯂꯛꯀꯗꯧꯔꯕ ꯐꯥꯎꯕꯗ ꯂꯥꯜ ꯑꯁꯤꯒꯤ ꯋꯥꯔꯣꯏꯁꯤꯟ ꯄꯨꯔꯛꯇꯨꯅ ꯁ꯭ꯇꯦꯠ ꯑꯃꯁꯨꯡ ꯌꯨꯅꯤꯌꯟ ꯂꯩꯉꯥꯛꯅ ꯃꯍꯧꯁꯥꯒꯤ ꯏꯪ ꯇꯞꯄ ꯑꯃꯁꯨꯡ ꯅꯨꯡꯁꯤ ꯆꯥꯟꯅꯕ ꯐꯤꯕꯝ ꯍꯟꯖꯤꯜꯍꯟꯗꯕꯅ ꯅꯣꯡꯃꯒꯤ ꯍꯥꯠꯇꯦ ꯍꯥꯠꯇꯦ ꯁꯨꯔꯒ ꯍꯤꯡꯖꯕ ꯃꯤꯑꯣꯏꯁꯤꯡꯗꯅ ꯑꯃꯨꯛꯀ ꯍꯦꯟꯅ ꯑꯋꯥ ꯆꯩꯊꯦꯡ ꯄꯤꯔꯦ꯫ ꯃꯁꯤꯒꯤ ꯃꯊꯛꯇ ꯏꯁꯤꯡ ꯂꯝꯕꯤ ꯂꯩꯖꯗꯕ ꯁ꯭ꯇꯦꯠ ꯑꯁꯤꯒꯤ ꯂꯥꯏꯐ ꯂꯥꯏꯟ ꯑꯣꯏꯔꯤꯕ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤ ꯑꯃꯁꯨꯡ 37 ꯏꯝꯐꯥꯜ ꯖꯤꯔꯤꯕꯥꯝ ꯂꯝꯕꯤ ꯄꯔꯤꯡꯗꯁꯨ ꯉꯁꯤ ꯐꯥꯎꯕ ꯆꯠꯊꯣꯛ ꯆꯠꯁꯤꯟ ꯌꯥꯗꯕꯅ ꯑꯃꯨꯛꯀ ꯍꯦꯟꯅ ꯁꯦꯟꯃꯤꯠꯂꯣꯟꯗ ꯆꯩꯐꯨ ꯄꯤꯔꯦ꯫ ꯃꯁꯤꯒꯤ ꯃꯊꯛꯇ ꯆꯤꯡ ꯑꯃꯁꯨꯡ ꯇꯝꯄꯥꯛꯀꯤ ꯇꯥꯏꯅꯕ ꯃꯐꯝꯁꯤꯡꯗ ꯂꯩꯉꯥꯛꯅ ꯂꯩꯇꯦ ꯍꯥꯏꯔꯒꯁꯨ ꯕꯐꯔ ꯑꯃꯗꯤ ꯔꯦꯗ ꯖꯣꯟ ꯀꯌꯥꯒꯤ ꯑꯋꯥꯡꯕ ꯁꯝꯕꯜ ꯈꯥꯕꯅ ꯀꯥꯡꯂꯨꯞ ꯐꯨꯔꯨꯞ ꯄꯨꯝꯅꯃꯛꯀꯤ ꯃꯤꯑꯣꯏꯁꯤꯡ ꯆꯪꯅ ꯊꯣꯛꯅ ꯇꯧꯕ ꯌꯥꯗ꯭ꯔꯦ꯫ ꯂꯩꯉꯥꯛꯀꯤ ꯃꯥꯏꯀꯩꯗꯒꯤ ꯅꯦꯁꯅꯦꯜ ꯍꯥꯏꯋꯦꯗ ꯆꯠꯊꯣꯛ ꯆꯠꯁꯤꯟ ꯌꯥꯍꯜꯂꯕꯅꯤ ꯍꯥꯏꯗꯨꯅ ꯁꯦꯀꯨꯔꯤꯇꯤꯅ ꯆꯌꯣꯝ ꯁꯥꯅ ꯉꯥꯛꯂꯒ ꯃꯔꯛ ꯃꯔꯛꯇ ꯑꯦꯌꯥꯔꯄꯣꯔꯠ ꯐꯥꯎꯕꯒꯤ ꯃꯔꯛꯇ ꯃꯤꯑꯣꯏ ꯈꯔ ꯆꯠꯊꯣꯛ ꯆꯠꯁꯤꯟ ꯇꯧꯍꯜꯂꯤꯕ ꯑꯁꯤꯅꯗꯤ ꯅꯣꯡꯃꯒꯤ ꯍꯤꯡꯅꯅꯕ ꯈꯨꯠꯁꯨꯃꯟ ꯈꯔꯒꯤꯗꯃꯛ ꯊꯕꯛ ꯁꯨꯕ ꯃꯤꯑꯣꯏꯁꯤꯡꯕꯨꯗꯤ ꯀꯣꯟꯁꯤꯟꯕꯁꯨ ꯉꯝꯗ꯭ꯔꯦ꯫ ꯍꯧꯖꯤꯛ ꯃꯅꯤꯄꯨꯔꯒꯤ ꯍꯤꯔꯝ ꯈꯨꯗꯤꯡꯃꯛꯇ ꯁꯦꯟꯃꯤꯠꯂꯣꯟ ꯁꯣꯛꯆꯤꯜꯂꯛꯄꯅ ꯇꯨꯡꯒꯤ ꯌꯨꯝꯕꯤ ꯑꯣꯏꯔꯛꯀꯗꯕ ꯃꯍꯩꯔꯣꯏ ꯑꯃꯗꯤ ꯅꯍꯥꯁꯤꯡꯕꯨ ꯃꯇꯤꯛ ꯆꯥꯕ ꯃꯤꯑꯣꯏ ꯑꯃꯃꯝ ꯑꯣꯏꯍꯟꯅꯕ ꯍꯣꯠꯅꯕꯗꯁꯨ ꯑꯆꯧꯕ ꯈꯨꯗꯣꯡꯆꯥꯗꯕ ꯃꯥꯌꯣꯛꯅꯔꯦ꯫ ꯍꯥꯏꯋꯦ ꯑꯅꯤꯗ ꯇ꯭ꯔꯛ ꯑꯃꯗꯤ ꯑꯇꯩ ꯒꯥꯔꯤꯁꯤꯡ ꯊꯧꯗꯨꯅ ꯍꯤꯡꯖꯔꯝꯕ ꯗ꯭ꯔꯥꯏꯚꯔꯁꯤꯡꯒꯤ ꯄꯨꯟꯁꯤ ꯋꯥꯕꯅ ꯈꯝ ꯊꯦꯡꯂꯦ꯫ ꯂꯥꯜ ꯑꯁꯤꯒꯤ ꯋꯥꯔꯣꯏꯁꯤꯟ ꯄꯨꯔꯛꯇꯕꯗꯒꯤ ꯁꯦꯟꯃꯤꯠꯂꯣꯟꯗ ꯈꯝ ꯊꯦꯡꯅ ꯁꯣꯛꯍꯜꯂꯕ ꯃꯤꯑꯣꯏ ꯀꯥꯡꯂꯨꯞꯁꯤꯡꯒꯤ ꯃꯅꯨꯡꯗ ꯂꯣꯛꯇꯥꯛ ꯄꯥꯠꯀꯤ ꯉꯥ ꯐꯥꯔꯒ ꯍꯤꯡꯖꯔꯛꯄ ꯉꯥꯃꯤꯁꯤꯡ ꯑꯃꯁꯨꯡ ꯄꯥꯠ ꯑꯁꯤꯗ ꯍꯤ ꯍꯣꯟꯗꯣꯛ ꯍꯣꯟꯖꯤꯟ ꯇꯧꯔꯒ ꯑꯇꯣꯡꯃꯟ ꯂꯧꯔꯒ ꯍꯤꯡꯖꯕ ꯍꯤꯍꯣꯟꯕꯁꯤꯡꯗꯁꯨ ꯑꯋꯥꯕ ꯃꯥꯌꯣꯛꯅꯍꯜꯂꯦ꯫ ꯑꯋꯥ ꯆꯩꯊꯦꯡ ꯑꯁꯤ ꯃꯥꯌꯣꯛꯅꯔꯕ ꯂꯣꯛꯇꯥꯛꯀꯤ ꯁꯦꯟꯗ꯭ꯔꯥꯗ ꯍꯤ ꯈꯕꯥꯛ ꯂꯥꯛꯇꯨꯅ ꯂꯣꯛꯇꯥꯛ ꯄꯥꯠ ꯌꯦꯡꯖꯅꯤꯡꯕ ꯃꯤꯑꯣꯏꯁꯤꯡ ꯑꯃꯁꯨꯡ ꯂꯝ ꯀꯣꯏꯕꯁꯤꯡꯕꯨ ꯍꯤ ꯍꯣꯟꯗꯨꯅ ꯄꯨꯔꯒ ꯑꯇꯣꯡꯃꯟ ꯂꯧꯗꯨꯅ ꯍꯤꯡꯖꯔꯛꯂꯤꯕ ꯍꯤ ꯍꯣꯟꯕ M ꯙꯅꯕꯤꯔ ꯀꯧꯕ ꯃꯤꯑꯣꯏ ꯑꯃꯅ ꯄꯥꯎꯆꯦ ꯑꯁꯤꯗ ꯍꯥꯏ꯫ ꯀꯨꯀꯤ ꯅꯥꯔꯀꯣ ꯇꯦꯔꯣꯔꯤꯁꯠꯁꯤꯡꯅ ꯇꯝꯊꯤꯔꯕ ꯂꯥꯜ ꯑꯁꯤ ꯍꯧꯔꯛꯇ꯭ꯔꯤꯉꯩꯒꯤ ꯃꯃꯥꯡꯗꯗꯤ ꯂꯣꯛꯇꯥꯛ ꯄꯥꯠ ꯌꯦꯡꯕ ꯂꯥꯛꯄ ꯃꯤꯑꯣꯏ ꯀꯣꯏꯕꯁꯤꯡ ꯇꯣꯡꯍꯟꯗꯨꯅ ꯀꯣꯏꯅ ꯍꯤ ꯍꯣꯟꯕꯗ ꯅꯣꯡꯃꯗ ꯑꯇꯣꯡꯃꯟꯁꯤꯡ ꯈꯣꯝꯖꯤꯟꯗꯨꯅ ꯂꯨꯄꯥ 2000ꯗꯒꯤ 3 ꯐꯥꯎꯕꯒꯤ ꯆꯥꯡꯗ ꯇꯥꯟꯕ ꯉꯝꯂꯝꯃꯤ꯫ ꯑꯗꯨꯕꯨ ꯍꯧꯖꯤꯛ ꯐꯥꯎꯕꯗ ꯂꯥꯜ ꯑꯁꯤꯒꯤ ꯋꯥꯔꯣꯏꯁꯤꯟ ꯄꯨꯔꯛꯇꯕꯗꯒꯤ ꯉꯁꯤꯗꯤ ꯏꯁꯥꯒꯤ ꯍꯤ ꯂꯩꯖꯔꯕꯁꯨ ꯇꯣꯡꯕꯤꯅꯕ ꯃꯤꯑꯣꯏ ꯂꯥꯛꯇꯕꯗꯒꯤ ꯈꯨꯂꯥꯡꯈꯥꯡ ꯀꯧꯗꯕ ꯅꯨꯃꯤꯠ ꯌꯥꯎꯔꯦ ꯍꯥꯏꯔꯤ꯫ ꯂꯣꯛꯇꯥꯛ ꯄꯥꯠꯇ ꯂꯝ ꯀꯣꯏꯕꯁꯤꯡ ꯑꯃꯁꯨꯡ ꯄꯥꯠ ꯑꯁꯤꯕꯨ ꯌꯦꯡꯂꯕ ꯃꯤꯑꯣꯏꯁꯤꯡ ꯃꯁꯤꯡ ꯌꯥꯝꯅ ꯂꯥꯛꯂꯤꯕ ꯑꯁꯤ ꯆꯌꯣꯜ ꯑꯃꯒꯤ ꯃꯅꯨꯡꯗ ꯊꯥꯡꯖ ꯑꯃꯁꯨꯡ ꯅꯣꯡꯃꯥꯏꯖꯤꯡ ꯅꯨꯃꯤꯠꯇꯅꯤ꯫ ꯑꯇꯩ ꯅꯨꯃꯤꯠꯁꯤꯡꯗꯗꯤ ꯃꯤ ꯂꯥꯛꯄꯒꯤ ꯆꯥꯡ ꯌꯥꯝꯅ ꯅꯦꯝꯃꯤ꯫ ꯃꯤ ꯈꯔꯕꯨ ꯂꯥꯛꯂꯕꯗꯤ ꯑꯩꯒꯤ ꯈꯕꯥꯛ ꯂꯥꯛꯂꯕ ꯍꯤ ꯑꯅꯤ ꯑꯁꯤꯗ ꯇꯣꯡꯍꯜꯂꯒ ꯂꯣꯛꯇꯥꯛꯀꯤ ꯑꯀꯣꯏꯕꯗ ꯀꯣꯏꯅ ꯍꯣꯟꯗꯨꯅ ꯌꯦꯡꯍꯟꯕꯗ ꯑꯇꯣꯡꯃꯟ ꯈꯔꯗꯁꯨ ꯐꯪꯏ ꯍꯥꯏꯔꯛꯈꯤ꯫ ꯃꯔꯝ ꯑꯁꯤꯅ ꯂꯣꯛꯇꯥꯛ ꯄꯥꯠ ꯑꯃꯁꯨꯡ ꯃꯁꯤꯒꯤ ꯑꯀꯣꯏꯕꯗ ꯌꯦꯡꯕ ꯂꯥꯛꯄ ꯂꯝ ꯀꯣꯏꯕꯁꯤꯡꯒꯤ ꯃꯁꯤꯡ ꯃꯍꯧꯁꯥꯒꯨꯝꯅ ꯍꯦꯟꯒꯠꯍꯟꯅꯕ ꯀꯩꯕꯨꯜ ꯂꯝꯖꯥꯎ ꯅꯦꯁꯅꯦꯜ ꯄꯥꯔꯛꯀꯤ ꯇꯨꯔꯤꯁ ꯁꯦꯟꯇꯔ ꯑꯁꯤꯁꯨ ꯃꯇꯝꯒ ꯆꯨꯅꯕ ꯃꯑꯣꯡꯗ ꯅꯧꯍꯧꯅꯅ ꯁꯦꯝꯒꯠ ꯁꯥꯒꯠꯄꯤꯕꯒꯤ ꯃꯊꯧ ꯇꯥꯏ ꯍꯥꯏꯔꯝꯈꯤ꯫ ꯑꯃꯔꯣꯝꯗ ꯂꯣꯛꯇꯥꯛ ꯄꯥꯠꯇꯒꯤ ꯉꯥ ꯐꯥꯔꯒ ꯌꯣꯟꯗꯨꯅ ꯍꯤꯡꯅꯅꯕꯒꯤ ꯑꯆꯧꯕ ꯂꯝꯕꯤ ꯑꯣꯏꯖꯔꯛꯈꯤꯕ ꯉꯥꯃꯤ ꯑꯃꯅꯁꯨ ꯄꯥꯎꯆꯦ ꯑꯁꯤꯗ ꯍꯥꯏ, ꯂꯣꯛꯇꯥꯛ ꯄꯥꯠ ꯑꯃꯁꯨꯡ ꯃꯁꯤꯒꯤ ꯑꯀꯣꯏꯕꯗ ꯍꯧꯖꯤꯛ ꯂꯥꯟꯒꯤ ꯊꯧꯗꯣꯛꯁꯤꯡ ꯊꯣꯛꯇ꯭ꯔꯕꯁꯨ ꯔꯦꯗ ꯑꯃꯁꯨꯡ ꯕꯐꯔ ꯖꯣꯟꯁꯤꯡ ꯂꯩꯔꯤꯕꯅꯤꯅ ꯃꯍꯧꯁꯥꯒꯨꯝꯅ ꯆꯠꯊꯣꯛ ꯆꯠꯁꯤꯟ ꯇꯧꯕ ꯌꯥꯗꯦ꯫ ꯃꯇꯝ ꯑꯃꯗꯗꯤ ꯑꯍꯤꯡ ꯍꯧꯒꯠꯇꯨꯅ ꯂꯨ ꯂꯥꯡ ꯀꯥꯏꯕ ꯆꯠꯄ ꯑꯃꯁꯨꯡ ꯄꯥꯠꯇꯒꯤ ꯅꯨꯃꯤꯗꯥꯡ ꯑꯊꯦꯡꯕꯗ ꯉꯥ ꯄꯨꯗꯨꯅ ꯀꯥꯔꯛꯂꯕꯁꯨ ꯀꯔꯤꯁꯨ ꯑꯄꯟꯕ ꯊꯦꯡꯅꯗꯦ꯫ ꯑꯗꯨꯕꯨ ꯍꯧꯖꯤꯛꯇꯤ ꯔꯦꯗ ꯑꯃꯁꯨꯡ ꯕꯐꯔ ꯖꯣꯟ ꯉꯥꯛꯂꯤꯕ ꯁꯤꯐꯥꯏꯁꯤꯡ ꯈꯛꯇ ꯅꯠꯇꯅ ꯄꯥꯠ ꯑꯁꯤꯒꯤ ꯑꯀꯣꯏꯕꯗ ꯉꯥꯏꯍꯥꯛ ꯂꯩꯇꯅ ꯀꯣꯏꯁꯤꯟꯗꯨꯅ ꯊꯤꯍꯨꯝꯕꯒꯤ ꯊꯕꯛ ꯆꯠꯊꯔꯤꯕꯅꯤ ꯍꯥꯏꯗꯨꯅ ꯁꯦꯀꯨꯔꯤꯇꯤ ꯐꯣꯔꯁꯁꯤꯡꯅ ꯂꯦꯞꯇꯅ ꯆꯠꯊꯔꯛꯄꯅ ꯃꯤꯆꯝꯁꯤꯡꯅ ꯆꯠꯊꯣꯛ ꯆꯠꯁꯤꯟ ꯇꯧꯕꯗ ꯈꯨꯗꯣꯡ ꯆꯥꯍꯟꯗꯔꯦ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯁꯦꯟꯇꯔꯒꯤ ꯂꯩꯉꯥꯛꯅ ꯃꯅꯤꯄꯨꯔꯕꯨ ꯁꯥꯐꯅ ꯊꯝꯕ ꯉꯝꯗ꯭ꯔꯦ, ꯈ꯭ꯔꯤꯁꯇꯣꯐꯔ ꯇꯤꯂꯛ꯫ ꯏꯟꯗꯣ ꯃ꯭ꯌꯥꯟꯃꯥꯔ ꯉꯝꯈꯩꯒꯤ ꯁꯝꯕꯜ ꯑꯃꯨꯛ ꯍꯟꯅ ꯈꯥꯒꯠꯇꯨꯅ ꯊꯨꯗꯦꯛꯂꯝꯕꯗꯨ ꯅꯨꯡꯅꯥꯡꯕ ꯐꯣꯡꯗꯣꯛꯄꯒ ꯂꯣꯏꯅꯅ AICCꯒꯤ ꯁꯦꯀ꯭ꯔꯦꯇꯔꯤ ꯑꯃꯁꯨꯡ ꯃꯅꯤꯄꯨꯔꯒꯤ ꯏꯟꯆꯥꯔꯖ ꯈ꯭ꯔꯤꯁꯇꯣꯐꯔ ꯇꯤꯂꯛꯅ ꯁꯦꯟꯇꯔꯗ ꯄꯥꯜꯂꯤꯕ ꯂꯩꯉꯥꯛꯅ ꯃꯅꯤꯄꯨꯔꯕꯨ ꯁꯥꯐꯅ ꯊꯝꯕ ꯉꯝꯗ꯭ꯔꯦ ꯍꯥꯏꯅ ꯃꯔꯥꯜ ꯁꯤꯈ꯭ꯔꯦ꯫ ꯋꯥꯐꯝ ꯑꯁꯤ ꯉꯁꯤ ꯃꯍꯥꯛꯅ ꯏꯝꯐꯥꯜ ꯑꯦꯌꯥꯔꯄꯣꯔꯠꯇ ꯊꯨꯡꯂꯕꯗ ꯄꯥꯎꯃꯤꯁꯤꯡꯅ ꯍꯪꯕ ꯋꯥꯍꯪꯁꯤꯡꯒꯤ ꯄꯥꯎꯈꯨꯝ ꯄꯤꯔꯗꯨꯅ ꯃꯍꯥꯛꯅ ꯐꯣꯡꯗꯣꯛꯈꯤꯕꯅꯤ꯫ ꯃꯍꯥꯛꯅ ꯍꯥꯏ, ꯍꯧꯈꯤꯕ ꯆꯍꯤ 5ꯔꯣꯝꯁꯤꯗ ꯌꯨꯅꯤꯌꯟ ꯂꯩꯉꯥꯛꯅ ꯃꯅꯤꯄꯨꯔꯒꯤ ꯃꯇꯥꯡꯗ ꯃꯊꯧ ꯅꯤꯡꯊꯤꯅ ꯇꯧꯗꯕꯗꯒꯤ ꯁ꯭ꯇꯦꯠ ꯑꯁꯤ ꯀꯥꯡ ꯈꯣꯡ ꯆꯥꯏꯍꯟꯕꯗ ꯅꯠꯇꯅ ꯁꯦꯀ꯭ꯌꯨꯔꯤꯇꯤꯒꯤ ꯄ꯭ꯔꯣꯕ꯭ꯂꯦꯝ ꯀꯌꯥ ꯊꯣꯛꯍꯜꯂꯦ, ꯂꯣꯏꯅꯅ ꯁꯦꯜ ꯊꯨꯝꯒꯤ ꯐꯤꯕꯝ ꯈꯝ ꯊꯦꯡꯅ ꯁꯣꯛꯆꯤꯜꯂꯦ꯫ ꯑꯗꯨꯕꯨ ꯑꯣꯏꯔꯤꯕ ꯐꯤꯕꯝꯁꯤꯡ ꯑꯁꯤꯒꯤ ꯃꯇꯥꯡꯗ ꯌꯨꯅꯤꯌꯟ ꯂꯩꯉꯥꯛ ꯑꯃꯗꯤ ꯄ꯭ꯔꯁꯤꯗꯦꯟꯠꯁ ꯔꯨꯜꯒꯤ ꯂꯩꯉꯥꯛ ꯑꯁꯤꯅꯁꯨ ꯀꯔꯤꯁꯨ ꯂꯨꯝꯅ ꯂꯧꯕ ꯎꯗꯦ ꯍꯥꯏꯈꯤ꯫ ꯃꯅꯤꯄꯨꯔꯗ ꯊꯣꯛꯂꯤꯕ ꯊꯧꯗꯣꯛ ꯃꯌꯥꯝ ꯑꯁꯤ ꯃꯤꯌꯥꯝꯅꯁꯨ ꯎꯔꯤ, ꯑꯗꯨꯕꯨ ꯃꯤꯌꯥꯝꯅꯁꯨ ꯃꯌꯦꯛ ꯁꯦꯡꯅ ꯈꯪꯍꯟꯕ ꯃꯊꯧ ꯇꯥꯔꯦ ꯍꯥꯏꯔꯗꯨꯅ ꯃꯍꯥꯛꯅ ꯃꯅꯤꯄꯨꯔꯗ ꯂꯥꯛꯄꯒꯤ ꯃꯔꯝ ꯄꯜꯂꯗꯨꯅ ꯍꯥꯏ, ꯍꯟꯗꯛ MGNREGA ꯃꯃꯤꯡ ꯍꯣꯡꯗꯣꯛꯄ ꯑꯃꯗꯤ ꯁꯦꯝꯗꯣꯛ ꯁꯥꯗꯣꯛꯄꯒꯤ ꯃꯥꯌꯣꯛꯇ ꯀꯣꯡꯒ꯭ꯔꯦꯁꯅ ꯆꯪꯁꯤꯜꯂꯛꯂꯤꯕ ꯀꯦꯝꯄꯦꯟꯒꯤ ꯃꯅꯨꯡ ꯆꯟꯅ AICCꯒꯤ ꯃꯅꯤꯄꯨꯔꯒꯤ ꯏꯟꯆꯥꯔꯖ ꯁꯞꯇꯒꯤꯔꯤ ꯎꯂꯥꯀꯥꯅ ꯂꯥꯛꯇꯨꯅ ꯁ꯭ꯇꯦꯠ ꯑꯁꯤꯗ ꯈꯣꯡꯖꯪꯁꯤꯡ ꯆꯪꯁꯤꯜꯂꯝꯂꯕ ꯃꯇꯨꯡ ꯃꯍꯥꯛꯅꯁꯨ ꯆꯌꯣꯜ ꯑꯃꯔꯣꯝ ꯂꯩꯗꯨꯅ ꯑꯃꯨꯛ ꯃꯈꯥ ꯇꯥꯅ ꯀꯦꯝꯄꯦꯟ ꯑꯁꯤ ꯃꯅꯤꯄꯨꯔꯒꯤ ꯆꯤꯡ ꯑꯃꯁꯨꯡ ꯇꯝꯗ ꯆꯪꯁꯤꯟꯈꯤꯒꯅꯤ ꯍꯥꯏꯈꯤ꯫ ꯃꯍꯥꯛꯅ ꯏꯝꯐꯥꯜ ꯑꯦꯌꯥꯔꯄꯣꯔꯠꯇ ꯊꯨꯡꯂꯕꯗ MPCCꯒꯤ ꯑꯣꯐꯤꯁ ꯕꯤꯌꯥꯔꯁꯤꯡ ꯑꯃꯁꯨꯡ ꯁꯦꯕꯥ ꯗꯜꯒꯤ ꯀꯔꯃꯤꯁꯤꯡꯅ ꯇꯔꯥꯝꯅ ꯑꯣꯛꯈꯤ꯫ ꯂꯩꯉꯥꯛ ꯁꯦꯝꯍꯜꯂꯒꯅꯤ ꯍꯥꯏꯕꯗꯒꯤ MLA ꯈꯔꯗꯤ ꯈꯣꯏꯔꯦꯟ ꯃꯁꯥ ꯄꯥꯏꯈꯠꯂꯦ꯫ ꯁ꯭ꯄꯤꯀꯔ ꯁꯇ꯭ꯌꯕ꯭ꯔꯇ ꯒꯨꯋꯥꯍꯥꯇꯤꯒꯤꯗꯃꯛ ꯏꯝꯐꯥꯜ ꯊꯥꯗꯣꯛꯈ꯭ꯔꯦ꯫ ꯂꯤꯗꯔꯗꯤ ꯄꯥꯔꯇꯤꯒꯤ ꯍꯥꯏ ꯀꯃꯥꯟ ꯑꯃꯗꯤ ꯁꯦꯟꯇ꯭ꯔꯦꯜ ꯂꯤꯗꯔꯁꯤꯡꯒꯤ ꯋꯥꯔꯦꯞꯀꯤ ꯃꯇꯨꯡ ꯏꯟꯅ ꯂꯥꯛꯀꯅꯤ, MLA ꯀꯨꯟꯖꯀꯤꯁꯣꯔ꯫ ꯃꯈꯥ ꯇꯥꯕ ꯄꯥꯎ ꯄꯤꯖꯔꯤ꯫ ꯊꯥ ꯑꯁꯤꯒꯤ 19ꯗ BJPꯒꯤ ꯅꯦꯁꯅꯦꯜ ꯄ꯭ꯔꯁꯤꯗꯦꯟꯠ ꯈꯟꯅꯅꯕ ꯅꯣꯃꯤꯅꯦꯁꯟ ꯐꯥꯏꯜ ꯇꯧꯔꯕ ꯃꯇꯨꯡ ꯃꯊꯪꯒꯤ ꯅꯨꯃꯤꯠ ꯊꯥ ꯑꯁꯤꯒꯤ 20ꯗ ꯋꯥꯔꯀꯤꯡ ꯄ꯭ꯔꯁꯤꯗꯦꯟꯠ ꯑꯣꯏꯔꯛꯂꯤꯕ ꯅꯤꯇꯤꯟ ꯅꯕꯤꯟꯕꯨ ꯅꯦꯁꯅꯦꯜ ꯄ꯭ꯔꯁꯤꯗꯦꯟꯠ ꯑꯣꯏꯅ ꯈꯜꯂꯕ ꯃꯇꯨꯡꯗ ꯐꯦꯕ꯭ꯔꯨꯋꯥꯔꯤ 12, 2026ꯇ ꯂꯣꯏꯔꯒꯗꯕ ꯃꯅꯤꯄꯨꯔꯒꯤ ꯄ꯭ꯔꯁꯤꯗꯦꯟꯠꯁ ꯔꯨꯜꯒꯤ ꯂꯩꯉꯥꯛ ꯊꯨꯞꯆꯤꯜꯂꯒ ꯄꯣꯄꯨꯂꯔ ꯃꯤꯅꯤꯁꯇ꯭ꯔꯤ ꯑꯃ ꯁꯦꯝꯂꯒꯅꯤ ꯍꯥꯏꯕꯒꯤ ꯊꯥꯖꯕ ꯁꯦꯟꯇꯔꯒꯤ ꯂꯨꯆꯤꯡꯕꯁꯤꯡꯗꯒꯤ ꯐꯪꯂꯕ ꯃꯇꯨꯡꯗ ꯑꯅꯧꯕ ꯂꯩꯉꯥꯛ ꯁꯦꯝꯅꯤꯡꯕ MLAꯁꯤꯡ ꯑꯃꯨꯛ ꯍꯟꯅ ꯈꯣꯏꯔꯦꯟ ꯃꯁꯥ ꯄꯥꯏꯈꯠꯅꯔꯛꯂꯦ꯫ ꯆꯞ ꯆꯥꯕ ꯃꯔꯝ ꯑꯣꯐꯤꯁꯤꯌꯦꯜ ꯑꯣꯏꯅ ꯈꯪꯕ ꯉꯝꯗ꯭ꯔꯕꯁꯨ, ꯊꯥ ꯑꯁꯤꯒꯤ 23ꯗ ꯃꯆꯥꯅꯨꯄꯥꯒꯤ ꯂꯨꯍꯣꯡꯕꯒꯤ ꯊꯧꯔꯝ ꯄꯥꯡꯊꯣꯛꯅꯕ ꯁꯦꯝ ꯁꯥꯔꯛꯂꯤꯕ ꯁ꯭ꯄꯤꯀꯔ Th ꯁꯇ꯭ꯌꯕ꯭ꯔꯇ ꯉꯁꯤ ꯑꯌꯨꯛ ꯒꯨꯋꯥꯍꯥꯇꯤꯒꯤꯗꯃꯛ ꯏꯝꯐꯥꯜ ꯊꯥꯗꯣꯛꯈ꯭ꯔꯦ꯫ ꯃꯍꯥꯛꯀꯤ ꯈꯣꯡꯆꯠ ꯑꯁꯤꯒꯤ ꯃꯔꯝ ꯈꯪꯗ꯭ꯔꯕꯁꯨ, ꯉꯔꯥꯡꯗꯒꯤ ꯍꯧꯔꯗꯨꯅ ꯅꯨꯃꯤꯠ ꯅꯤꯅꯤꯒꯤ ꯈꯣꯡꯆꯠꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯅ ꯋꯦꯁ ꯕꯦꯡꯒꯣꯜ ꯑꯃꯁꯨꯡ ꯑꯁꯥꯝꯗ ꯄꯥꯡꯊꯣꯛꯀꯗꯕ ꯇꯣꯉꯥꯟ ꯇꯣꯉꯥꯟꯕ ꯊꯧꯔꯝꯁꯤꯡꯗ ꯁꯔꯨꯛ ꯌꯥꯅꯕꯒꯤꯗꯃꯛ ꯂꯥꯛꯈꯤꯕꯅ ꯁ꯭ꯄꯤꯀꯔꯒꯤ ꯈꯣꯡꯆꯠ ꯑꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯒꯨꯋꯥꯍꯥꯇꯤꯗ ꯂꯩꯔꯤꯉꯩꯗ ꯃꯍꯥꯛꯀ ꯎꯅꯍꯧꯅꯅꯕꯒꯤ ꯇꯥꯟꯖꯥ ꯑꯃ ꯂꯧꯅꯅꯕꯅꯤ ꯊꯥꯖꯅꯔꯤ꯫ ꯑꯗꯨꯝ ꯑꯣꯏꯅꯃꯛ, ꯉꯁꯤ ꯅꯨꯃꯤꯗꯥꯡ ꯑꯊꯦꯡꯕꯗ ꯁ꯭ꯄꯤꯀꯔꯅ ꯄ꯭ꯔꯥꯏꯝ ꯃꯤꯅꯤꯁꯇꯔ ꯎꯅꯈꯤꯕꯒꯤ ꯔꯤꯄꯣꯔꯠ ꯐꯪꯈꯤꯗꯦ꯫ ꯑꯃꯔꯣꯝꯗ, ꯄꯥꯠꯁꯣꯏ ACꯒꯤ MLA S ꯀꯨꯟꯖꯒꯦꯁꯣꯔꯅ ꯃꯅꯤꯄꯨꯔꯗ ꯄꯣꯄꯨꯂꯔ ꯒꯚꯔꯟꯃꯦꯟꯠ ꯑꯃ ꯂꯥꯛꯄꯒꯤ ꯃꯇꯥꯡꯗ ꯄꯥꯎꯃꯤꯁꯤꯡꯅ ꯍꯪꯕ ꯋꯥꯍꯪꯒꯤ ꯄꯥꯎꯈꯨꯝꯗ MLAꯁꯤꯡꯒꯤ ꯄꯥꯎꯈꯨꯝ ꯃꯥꯟꯅꯗꯕꯗꯒꯤ ꯃꯇꯥꯡꯗ ꯄꯜꯂꯗꯨꯅ ꯍꯥꯏ, ꯑꯊꯨꯕ ꯃꯇꯝꯗ ꯄꯣꯄꯨꯂꯔ ꯒꯚꯔꯟꯃꯦꯟꯠ ꯑꯃ ꯂꯩꯔꯒꯅꯤ ꯍꯥꯏꯕꯒꯤ ꯆꯞ ꯆꯥꯅ ꯊꯥꯖꯕ ꯂꯩꯔꯦ꯫ MLAꯁꯤꯡꯒꯤ ꯃꯔꯛꯇ ꯂꯤꯗꯔ ꯑꯃ ꯍꯦꯛꯇ ꯈꯜꯂꯛꯄꯗ ꯄꯨꯝꯅꯃꯛꯅ ꯌꯥꯔꯦ, ꯑꯗꯨꯕꯨ BJP ꯑꯁꯤ ꯅꯦꯁꯅꯦꯜ ꯄꯥꯔꯇꯤ ꯑꯣꯏꯕꯅꯤꯅ ꯂꯤꯗꯔ ꯑꯗꯨ ꯄꯥꯔꯇꯤꯒꯤ ꯍꯥꯏ ꯀꯃꯥꯟ ꯑꯃꯗꯤ ꯁꯦꯟꯇ꯭ꯔꯦꯜ ꯂꯤꯗꯔꯁꯤꯡꯒꯤ ꯋꯥꯔꯦꯞ ꯃꯇꯨꯡ ꯏꯟꯅ ꯂꯥꯛꯀꯅꯤ ꯍꯥꯏꯈꯤ꯫ ꯋꯥꯐꯝ ꯑꯁꯤ ꯃꯥꯅ ꯉꯁꯤ ꯃꯍꯥꯛꯀꯤ ACꯒꯤ ꯃꯅꯨꯡ ꯆꯜꯂꯤꯕ ꯃꯣꯏꯔꯥꯡ ꯍꯅꯨꯕ ꯏꯄꯨ ꯂꯩꯔꯛ ꯀꯣꯏꯂꯥꯁ ꯊꯥꯕꯒꯤ ꯊꯕꯛ ꯌꯦꯡꯁꯤꯟꯕ ꯂꯥꯛꯄꯗ ꯄꯥꯎꯃꯤꯁꯤꯡꯗ ꯃꯥꯅ ꯐꯣꯡꯗꯣꯛꯈꯤꯕꯅꯤ꯫ ꯃꯥꯅ ꯃꯈꯥ ꯇꯥꯅ ꯍꯥꯏꯈꯤꯕꯗ, ꯃꯤꯈꯜ ꯊꯥ 6 ꯈꯛꯇ ꯉꯥꯏꯔꯕ ꯃꯇꯝꯗ ꯄꯣꯂꯤꯇꯤꯛꯁ ꯇꯧꯅꯁꯤ꯫ ꯍꯧꯖꯤꯛꯀꯤ ꯑꯣꯏꯅꯗꯤ ꯁ꯭ꯇꯦꯠ ꯑꯁꯤꯗ ꯍꯥꯟꯅꯒꯤ ꯇꯪꯗꯨ ꯂꯩꯇꯥꯕ ꯐꯤꯕꯝ ꯍꯟꯖꯤꯜꯂꯛꯅꯕ ꯑꯃꯗꯤ ꯏꯟꯀ꯭ꯂꯨꯁꯤꯚ ꯑꯣꯏꯅ ꯆꯥꯎꯈꯠ ꯊꯧꯔꯥꯡꯒꯤ ꯊꯕꯛꯇ ꯃꯥꯏ ꯑꯣꯟꯁꯤꯟꯕ ꯃꯇꯝ ꯑꯣꯏꯔꯤ ꯍꯥꯏꯈꯤ꯫ ꯍꯥꯟꯅꯒꯤ ꯆꯤꯐ ꯃꯤꯅꯤꯁꯇꯔ ꯕꯤꯔꯦꯟꯅ ꯍꯣꯝ ꯃꯤꯅꯤꯁꯇꯔ ꯑꯃꯤꯠ ꯁꯥꯍꯒ ꯎꯅꯈꯤꯕꯒꯤ ꯃꯇꯥꯡꯗ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯃꯍꯥꯛꯅ ꯍꯥꯏ, ꯑꯃꯤꯠ ꯁꯥꯍꯒ ꯋꯥꯔꯤ ꯁꯥꯟꯅꯕꯗ ꯂꯩꯉꯥꯛ ꯁꯦꯝꯕ, IDPꯁꯤꯡ ꯃꯁꯥꯒꯤ ꯃꯌꯨꯝꯗ ꯍꯟꯖꯤꯜꯍꯟꯕ ꯑꯃꯗꯤ ꯍꯟꯗꯛ ꯏꯟꯗꯣ ꯃ꯭ꯌꯥꯟꯃꯥꯔ ꯉꯝꯈꯩꯒꯤ ꯁꯝꯕꯜ ꯀꯛꯊꯠꯂꯝꯕ ꯌꯥꯎꯅ ꯂꯩꯔꯤꯕ ꯏꯁꯨꯁꯤꯡ ꯈꯟꯅꯔꯝꯒꯅꯤ ꯊꯥꯖꯩ꯫ ꯍꯥꯟꯅꯒꯤ ꯆꯤꯐ ꯃꯤꯅꯤꯁꯇꯔꯅ ꯇꯧꯔꯤꯕꯁꯤꯡꯁꯨ ꯂꯩꯕꯥꯛꯀꯤ ꯏꯟꯇꯔꯦꯁꯇ ꯇꯧꯕꯅꯤ ꯍꯥꯏꯈꯤ꯫ ꯁ꯭ꯇꯦꯠ ꯑꯁꯤꯗ ꯇꯪꯗꯨ ꯂꯩꯇꯥꯕ ꯑꯃꯗꯤ ꯍꯥꯟꯅꯒꯤ ꯏꯪ ꯇꯞꯄ ꯐꯤꯕꯝꯗꯨ ꯍꯟꯖꯤꯜꯂꯛꯅꯕ MLAꯁꯤꯡꯅꯁꯨ ꯌꯥꯝꯅ ꯀꯟꯅ ꯍꯣꯠꯅꯔꯤ꯫ ꯍꯟꯗꯛꯀꯤ ꯑꯅꯧꯕ ꯆꯍꯤꯁꯤꯗ ꯃꯅꯤꯄꯨꯔꯗ ꯍꯥꯟꯅꯒꯤ ꯐꯤꯕꯝ ꯑꯗꯨ ꯍꯟꯖꯤꯜꯂꯛꯄ ꯑꯣꯏꯔꯁꯅꯨ꯫ ꯂꯩꯕꯥꯛ ꯀꯟꯁꯤ ꯂꯥꯡꯗꯨꯅ ꯁꯨꯝ ꯂꯩꯔꯕꯗꯤ ꯆꯥꯎꯈꯠ ꯊꯧꯔꯥꯡꯒꯤ ꯊꯕꯛꯁꯨ ꯊꯤꯟꯊꯔꯛꯀꯅꯤ꯫ ꯃꯍꯥꯛꯀꯤ ꯑꯣꯏꯅꯗꯤ ꯃꯊꯪ ꯊꯥ ꯐꯥꯎꯕꯗ ꯄꯥꯠꯁꯣꯏ ACꯒꯤ ꯀꯣꯏꯂꯥꯁ ꯊꯥꯗꯕ ꯂꯝꯕꯤ ꯂꯩꯍꯜꯂꯣꯏ ꯍꯥꯏꯕꯒꯤ ꯄꯥꯟꯗꯝꯗ ꯂꯦꯞꯇꯨꯅ ꯆꯪꯁꯤꯜꯂꯤ ꯍꯥꯏꯈꯤ꯫ MLA ꯌꯥꯎꯅ ꯁ꯭ꯀꯨꯜ ꯊꯨꯒꯥꯏꯔꯝꯕ ꯌꯥꯅꯤꯡꯗꯦ, ꯃꯤꯌꯥꯝ ꯂꯥꯟꯅ ꯁꯥꯖꯤꯟꯕꯗꯒꯤ ꯊꯣꯔꯛꯄꯅꯤ, MLA ꯁꯨꯁꯤꯟꯗ꯭ꯔꯣ꯫ ꯉꯁꯤ ꯅꯨꯡꯊꯤꯜ ꯄꯨꯡ 2ꯔꯣꯝ ꯇꯥꯔꯛꯄꯗ ꯈꯨꯔꯥꯏ ꯍꯩꯀ꯭ꯔꯨ ꯃꯈꯣꯡꯒꯤ ꯖꯨꯅꯤꯌꯔ ꯍꯥꯏ ꯁ꯭ꯀꯨꯜꯒꯤ ꯀꯦꯝꯄꯁꯇ ꯅꯧꯅ ꯁꯥꯕ RCCꯒꯤ ꯀ꯭ꯂꯥꯁꯔꯨꯝ ꯑꯅꯤ ꯈꯨꯔꯥꯏ ACꯒꯤ MLA L ꯁꯨꯁꯤꯟꯗ꯭ꯔꯣ ꯃꯁꯥ ꯌꯥꯎꯅ ꯂꯥꯛꯄ ꯃꯤꯑꯣꯏꯁꯤꯡꯅ ꯁ꯭ꯀꯥꯚꯦꯇꯔ ꯁꯤꯖꯤꯟꯅꯗꯨꯅ ꯊꯨꯒꯥꯏꯔꯝꯕꯒꯤ ꯋꯥꯊꯣꯛ ꯑꯣꯏꯈ꯭ꯔꯦ꯫ ꯊꯧꯗꯣꯛ ꯑꯁꯤꯕꯨ ꯂꯩꯀꯥꯏ ꯑꯗꯨꯒꯤ ꯀ꯭ꯂꯕ ꯑꯃꯗꯤ ꯃꯩꯔꯥ ꯄꯥꯏꯕꯤꯒꯤ ꯃꯥꯏꯀꯩꯗꯒꯤ ꯄꯦꯟꯗꯕ ꯑꯃꯗꯤ ꯅꯨꯡꯉꯥꯏꯇꯕ ꯐꯣꯡꯗꯣꯔꯛꯂꯤ꯫ ꯁꯥꯕ ꯂꯣꯏꯁꯤꯜꯂꯛꯂꯕ ꯀ꯭ꯂꯥꯁꯔꯨꯝ ꯑꯅꯤꯕꯨ MLA ꯃꯁꯥ ꯌꯥꯎꯅ ꯂꯥꯛꯂꯒ ꯊꯨꯒꯥꯏꯔꯝꯕꯒꯤ ꯃꯔꯝ ꯀꯔꯤꯒꯤꯅꯣ ꯍꯥꯏꯅ ꯍꯪꯂꯛꯄꯒ ꯂꯣꯏꯅꯅ ꯊꯧꯗꯣꯛ ꯑꯁꯤꯒꯤ ꯃꯇꯥꯡꯗ ꯂꯩꯉꯥꯛꯀꯤ ꯃꯔꯤ ꯂꯩꯅꯕꯁꯤꯡꯅ ꯊꯕꯛ ꯂꯧꯈꯠꯄꯤꯅꯕ ꯇꯛꯁꯤꯟꯒꯅꯤ ꯍꯥꯏꯔꯤ꯫ YK ꯙꯤꯔꯦꯟꯅ ꯀꯣꯀꯣꯃꯤꯒꯤ ꯀꯟꯚꯤꯅꯔꯒꯤ ꯆꯥꯔꯖ ꯂꯧꯈ꯭ꯔꯦ꯫ ꯃꯅꯤꯄꯨꯔ ꯃꯤꯌꯥꯝꯒꯤ ꯈ꯭ꯋꯥꯏꯗꯒꯤ ꯆꯥꯎꯕ ꯂꯨꯞꯁꯤꯡꯒꯤ ꯃꯅꯨꯡꯗ ꯑꯃ ꯑꯣꯏꯔꯤꯕ Coordination Committee on Manipur Integrity, ꯀꯣꯀꯣꯃꯤꯒꯤ ꯀꯟꯚꯤꯅꯔ ꯑꯣꯏꯔꯛꯈꯤꯕ ꯈꯨꯔꯥꯏꯖꯝ ꯑꯊꯧꯕꯒꯤ ꯃꯇꯝ ꯂꯣꯏꯈꯤꯕꯗꯒꯤ ꯉꯁꯤꯗꯒꯤ ꯍꯧꯅ YK ꯙꯤꯔꯦꯟꯅ ꯐꯝ ꯑꯁꯤꯒꯤ ꯆꯥꯔꯖ ꯂꯧꯕꯒ ꯂꯣꯏꯅꯅ ꯊꯕꯛ ꯄꯨꯕ ꯍꯧꯈ꯭ꯔꯦ꯫ ꯉꯁꯤ ꯂꯝꯐꯦꯜꯗ ꯂꯩꯕ ꯀꯣꯀꯣꯃꯤꯒꯤ ꯑꯣꯐꯤꯁꯇ YK ꯙꯤꯔꯦꯟꯅ ꯂꯨꯞ ꯑꯁꯤꯒꯤ ꯀꯟꯚꯤꯅꯔ ꯑꯣꯏꯕꯒꯤ ꯆꯥꯔꯖ ꯈꯨꯔꯥꯏꯖꯝ ꯑꯊꯧꯕꯗꯒꯤ ꯂꯧꯈꯤꯕꯅꯤ꯫ ꯐꯝ ꯑꯁꯤꯒꯤ ꯊꯕꯛ ꯈꯨꯠꯁꯤꯟꯅꯕꯒꯤ ꯊꯧꯔꯝꯗ ꯈꯨꯔꯥꯏꯖꯝ ꯑꯊꯧꯕꯅ ꯀꯣꯀꯣꯃꯤꯒꯤ ꯊꯧꯄꯨꯕꯁꯤꯡ ꯑꯃꯁꯨꯡ ꯃꯅꯤꯄꯨꯔꯒꯤ ꯃꯤꯌꯥꯝꯅ ꯃꯉꯣꯟꯗ ꯊꯥꯖꯕ ꯊꯝꯕꯤꯗꯨꯅ ꯂꯩꯕꯥꯛ ꯃꯤꯌꯥꯝꯒꯤꯗꯃꯛ ꯃꯊꯧ ꯇꯥꯕ ꯊꯕꯛꯁꯤꯡ ꯄꯥꯡꯊꯣꯛꯄꯗ ꯑꯆꯧꯕ ꯃꯇꯦꯡ ꯄꯥꯡꯕꯤꯔꯛꯈꯤ ꯍꯥꯏꯅ ꯇꯧꯕꯤꯃꯟ ꯈꯪꯕ ꯎꯠꯈꯤ꯫ ꯑꯃꯔꯣꯝꯗ YK ꯙꯤꯔꯦꯟꯁꯨ ꯐꯝ ꯑꯁꯤ ꯄꯨꯔꯛꯄꯒ ꯂꯣꯏꯅꯅ ꯃꯅꯤꯄꯨꯔ ꯃꯤꯌꯥꯝꯒꯤꯗꯃꯛ ꯃꯊꯧ ꯇꯥꯕ ꯊꯕꯛꯁꯤꯡ ꯃꯤꯌꯥꯝꯒ ꯈꯨꯠꯁꯝꯅꯅ ꯄꯥꯡꯊꯣꯛꯀꯅꯤ ꯍꯥꯏꯅ ꯐꯣꯡꯗꯣꯛꯈꯤ꯫ ꯌꯨꯅꯤꯌꯟ ꯁ꯭ꯇꯦꯠ ꯃꯤꯅꯤꯁꯇꯔꯅ ꯀꯛꯆꯤꯡꯗ IDPꯁꯤꯡꯅ ꯁꯥꯕ ꯄꯣꯠꯂꯝꯒꯤ ꯁ꯭ꯇꯣꯜꯁꯤꯡ ꯌꯦꯡꯈ꯭ꯔꯦ꯫ ꯅꯨꯃꯤꯠ ꯅꯤꯅꯤꯒꯤ ꯈꯣꯡꯆꯠꯇ ꯉꯔꯥꯡ ꯏꯝꯐꯥꯜꯗ ꯊꯨꯡꯂꯈꯤꯕ ꯒꯚꯔꯟꯃꯦꯟꯠ ꯑꯣꯐ ꯏꯟꯗꯤꯌꯥꯒꯤ ꯍꯥꯎꯁꯤꯡ ꯑꯦꯟ ꯑꯔꯕꯥꯟ ꯑꯦꯐꯤꯌꯔꯁ ꯃꯤꯅꯤꯁꯇ꯭ꯔꯤꯒꯤ ꯁ꯭ꯇꯦꯠ ꯃꯤꯅꯤꯁꯇꯔ ꯇꯣꯈꯥꯟ ꯁꯥꯍꯨꯅ ꯉꯁꯤ ꯀꯛꯆꯤꯡ ꯗꯤꯁꯇ꯭ꯔꯤꯛꯇ ꯆꯠꯇꯨꯅ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 7ꯇ ꯄ꯭ꯔꯙꯥꯟ ꯃꯟꯇ꯭ꯔꯤ ꯑꯋꯥꯁ ꯌꯣꯖꯅꯥ ꯑꯔꯕꯥꯟ, PMAY-Uꯒꯤ ꯃꯈꯥꯗ ꯁꯥꯒꯠꯄ ꯌꯨꯝꯁꯤꯡꯒꯤ ꯐꯤꯕꯝ ꯌꯦꯡꯁꯤꯟꯈ꯭ꯔꯦ꯫ ꯈꯣꯡꯆꯠ ꯑꯁꯤꯗ ꯃꯤꯅꯤꯁꯇꯔꯅ Atal Mission for Rejuvenation and Urban Transformation, AMRUT 2.0ꯒꯤ ꯃꯈꯥꯗ ꯁꯦꯝꯒꯠꯄ ꯁꯂꯥꯝ ꯄ꯭ꯔꯣꯖꯦꯛ ꯄꯨꯈ꯭ꯔꯤ ꯑꯆꯧꯕꯒꯤ ꯐꯤꯕꯝꯁꯨ ꯌꯦꯡꯁꯤꯟꯈꯤ꯫ ꯈꯣꯡꯆꯠ ꯑꯁꯤꯒꯤ ꯃꯅꯨꯡ ꯆꯟꯅ ꯗꯤꯁꯇ꯭ꯔꯤꯛ ꯑꯗꯨꯗ ꯂꯩꯕ ꯂꯩꯕꯥꯛꯂꯩ ꯒ꯭ꯌꯥꯁ ꯃꯅꯥꯛꯇ ꯂꯩꯕ ꯗꯤꯟ ꯗꯌꯥꯜ ꯑꯟꯇ꯭ꯌꯣꯗꯌ ꯌꯣꯖꯅꯥ, National Urban Livelihood ꯃꯤꯁꯟꯒꯤ ꯃꯈꯥꯗ ꯁꯦꯝꯒꯠꯄ ꯁꯦꯜꯐ ꯍꯦꯜꯞ ꯒ꯭ꯔꯨꯞꯁꯤꯡꯒꯤ ꯃꯦꯝꯕꯔꯁꯤꯡꯒꯁꯨ ꯍꯛꯊꯦꯡꯅꯅ ꯎꯅꯗꯨꯅ ꯋꯥꯔꯤ ꯁꯥꯟꯅꯈꯤ꯫ ꯑꯗꯨꯒ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯃꯈꯥꯗ ꯀꯛꯆꯤꯡ ꯃꯣꯔꯥꯝꯕꯗ ꯂꯩꯕ ꯃꯣꯔꯥꯝꯕ Solid Waste Management and WM ꯁꯥꯏꯠꯀꯤ ꯐꯤꯕꯝꯁꯨ ꯌꯦꯡꯁꯤꯟꯈꯤ꯫ ꯈꯣꯡꯆꯠ ꯑꯁꯤꯗ ꯌꯨꯅꯤꯌꯟ ꯁ꯭ꯇꯦꯠ ꯃꯤꯅꯤꯁꯇꯔꯅ ꯀꯛꯆꯤꯡ ꯗꯤꯁꯇ꯭ꯔꯤꯛ ꯍꯣꯁꯄꯤꯇꯥꯜꯁꯨ ꯌꯦꯡꯁꯤꯟꯕꯒ ꯂꯣꯏꯅꯅ DC office ꯀꯝꯄ꯭ꯂꯦꯛꯁꯇ IDPꯁꯤꯡꯅ ꯁꯥꯕ ꯂꯥꯏ ꯐꯗꯕꯤ ꯑꯃꯁꯨꯡ ꯁꯦꯅꯤꯇꯔꯤ ꯄꯦꯗꯅꯆꯤꯡꯕ ꯁ꯭ꯇꯣꯜꯁꯤꯡꯁꯨ ꯌꯦꯡꯈꯤ꯫ ꯂꯣꯏꯅꯅ ꯀꯝꯄ꯭ꯂꯦꯛꯁ ꯑꯁꯤꯗ DC ꯎꯄꯨꯂꯨꯔꯤ ꯆꯩꯇꯟꯌ ꯑꯃꯁꯨꯡ ASP ꯄ꯭ꯔꯤꯌꯥꯗꯔꯁꯤꯅꯤ ꯂꯥꯏꯁ꯭ꯔꯝꯒ ꯂꯣꯏꯅꯅ ꯗꯤꯁꯇ꯭ꯔꯤꯛ ꯑꯁꯤꯒꯤ ꯐꯣꯔꯦꯁꯠ ꯑꯣꯐꯤꯁꯤꯌꯦꯜꯁꯤꯡꯒ ꯈꯨꯠꯁꯝꯅꯗꯨꯅ ꯎ ꯆꯥꯔꯥꯁꯤꯡ ꯊꯥꯈꯤ꯫ ꯃꯍꯥꯛꯅ ꯀꯛꯆꯤꯡꯗ ꯊꯨꯡꯂꯕꯗ DC ꯑꯃꯁꯨꯡ ASP ꯂꯨꯆꯤꯡꯕ ꯑꯣꯐꯤꯁꯤꯌꯦꯜꯁꯤꯡꯅ ꯀꯛꯆꯤꯡ ꯃꯤꯅꯤ ꯁꯦꯀ꯭ꯔꯦꯇꯔꯤꯌꯦꯠꯇ ꯇꯔꯥꯝꯅ ꯑꯣꯛꯈꯤ꯫ ꯁ꯭ꯇꯦꯠ ꯃꯤꯅꯤꯁꯇꯔꯒꯤ ꯈꯣꯡꯆꯠ ꯑꯁꯤꯗ MLA M Rameshwor ꯑꯃꯁꯨꯡ ꯃꯍꯥꯛꯀꯤ ꯁ꯭ꯇꯥꯐꯁꯤꯡꯁꯨ ꯂꯣꯏꯅꯈꯤ꯫ ꯃꯤꯅꯤꯁꯇꯔꯅ ꯗꯤꯁꯇ꯭ꯔꯤꯛ ꯂꯦꯚꯦꯜ ꯑꯣꯐꯤꯁꯥꯔꯁꯤꯡꯒ ꯋꯥꯔꯤ ꯁꯥꯟꯅꯗꯨꯅ ꯇꯣꯉꯥꯟ ꯇꯣꯉꯥꯟꯕ ꯂꯩꯉꯥꯛꯀꯤ ꯂꯣꯏꯁꯪꯁꯤꯡꯅ ꯄꯥꯏꯈꯠꯄ ꯐ꯭ꯂꯦꯒꯁꯤꯞ ꯄ꯭ꯔꯣꯒ꯭ꯔꯥꯝꯒꯤ ꯊꯕꯛ ꯊꯧꯔꯝꯁꯤꯡꯁꯨ ꯔꯤꯚ꯭ꯌꯨ ꯇꯧꯈꯤ꯫ ꯂꯣꯏꯅꯅ ꯑꯁꯤꯒꯨꯝꯕ ꯄ꯭ꯔꯣꯒ꯭ꯔꯥꯝꯁꯤꯡ ꯑꯁꯤ ꯂꯩꯉꯥꯛꯀꯤ ꯊꯧꯃꯤꯁꯤꯡꯅ ꯄꯨꯛꯆꯦꯜ ꯁꯦꯡꯅ ꯊꯕꯛꯇ ꯑꯣꯟꯊꯣꯛꯅꯕ ꯍꯣꯠꯅꯒꯗꯕꯅꯤ ꯍꯥꯏꯅ ꯈꯪꯍꯟꯈꯤ꯫ ꯂꯣꯏꯅꯅ ꯂꯩꯉꯥꯛꯀꯤ ꯃꯥꯏꯀꯩꯗꯒꯤ ꯃꯅꯤꯄꯨꯔꯕꯨ ꯍꯤꯔꯝ ꯈꯨꯗꯤꯡꯃꯛꯇ ꯆꯥꯎꯈꯠꯍꯟꯅꯕ ꯍꯣꯠꯅꯒꯅꯤ ꯍꯥꯏꯅꯁꯨ ꯃꯍꯥꯛꯅ ꯐꯣꯡꯗꯣꯛꯂꯝꯈꯤ꯫ ꯅꯨꯄꯤꯁꯤꯡꯒꯤ ꯃꯊꯛꯇ ꯆꯠꯊꯕ ꯀ꯭ꯔꯥꯏꯝꯁꯤꯡ ꯈꯨꯗꯛꯇ ꯂꯦꯞꯀꯗꯕꯅꯤ ꯍꯥꯏꯗꯨꯅ ꯁꯅꯨꯂꯥꯅ ꯋꯥꯀꯠ ꯈꯣꯡꯆꯠ ꯆꯠꯈ꯭ꯔꯦ꯫ ꯃꯅꯤꯄꯨꯔꯗ ꯂꯦꯞꯇꯅ ꯅꯨꯄꯤꯕꯨ ꯁꯔꯥꯛ ꯇꯝꯂꯛꯄ ꯑꯃꯁꯨꯡ ꯍꯥꯠꯅꯤꯡꯕ ꯃꯑꯣꯡꯗ ꯍꯥꯠꯂꯒ ꯂꯪꯊꯣꯛꯂꯝꯕ ꯈꯛꯇ ꯅꯠꯇꯅ ꯃꯈꯧꯔꯤ ꯀꯛꯊꯠꯂꯒ ꯎꯗ ꯊꯧꯔꯤ ꯌꯥꯟꯁꯤꯟꯗꯨꯅ ꯊꯝꯂꯝꯕ ꯑꯃꯁꯨꯡ ꯆꯍꯤ ꯁꯨꯗ꯭ꯔꯕꯤ ꯅꯨꯄꯤ ꯃꯆꯥꯁꯤꯡꯒꯤ ꯏꯀꯥꯏ ꯈꯨꯝꯅꯕ ꯃꯥꯡꯍꯟꯕꯅꯆꯤꯡꯕ ꯀ꯭ꯔꯥꯏꯝ ꯀꯌꯥꯒꯤ ꯀꯦꯁꯁꯤꯡ ꯄꯟꯗꯨꯅ ꯊꯝꯂꯛꯂꯤꯕ ꯑꯁꯤ ꯌꯥꯅꯤꯡꯗꯦ ꯍꯥꯏꯅ ꯁꯅꯨꯂꯥꯟꯒꯤ ꯄ꯭ꯔꯁꯤꯗꯦꯟꯠ ꯊꯤꯉꯣꯝ ꯑꯣꯡꯕꯤ ꯏꯕꯦꯊꯣꯏꯅ ꯐꯣꯡꯗꯣꯛꯈ꯭ꯔꯦ꯫ ꯋꯥꯐꯝ ꯑꯁꯤ ꯉꯁꯤ ꯂꯨꯞ ꯑꯁꯤꯅ ꯁꯤꯟꯗꯨꯅ ꯃꯣꯏꯔꯥꯡꯈꯣꯝ ꯕꯣꯀꯨꯜ ꯃꯈꯣꯡꯗꯒꯤ ꯍꯧꯔꯗꯨꯅ ꯁꯤꯡꯖꯃꯩ ꯆꯤꯉꯥꯃꯈꯥꯗ ꯂꯩꯕ ꯏꯕꯨꯙꯧ ꯂꯨꯋꯥꯡꯄꯣꯛꯄ ꯕꯥꯁꯀꯦꯠꯕꯣꯜ ꯐꯥꯎꯕ ꯅꯨꯄꯤꯁꯤꯡꯅ ꯁꯔꯨꯛ ꯌꯥꯗꯨꯅ ꯆꯠꯈꯤꯕ ꯄ꯭ꯔꯣꯇꯦꯁ ꯑꯃꯒ ꯃꯔꯤ ꯂꯩꯅꯅ ꯐꯣꯡꯗꯣꯛꯈꯤꯕꯅꯤ꯫ ꯁꯅꯨꯂꯥꯟꯒꯤ ꯄ꯭ꯔꯁꯤꯗꯦꯟꯠꯅ ꯍꯥꯏ, ꯅꯨꯄꯤ ꯍꯥꯏꯕꯁꯤ ꯂꯝꯗꯝꯁꯤꯒꯤ ꯌꯨꯝꯕꯤ ꯑꯃꯅꯤ꯫ ꯃꯈꯣꯏꯒꯤ ꯃꯊꯛꯇ ꯆꯠꯊꯔꯛꯂꯤꯕ ꯀ꯭ꯔꯥꯏꯝꯁꯤꯡ ꯑꯁꯤ ꯑꯐꯕꯒꯤ ꯈꯨꯗꯝ ꯅꯠꯇꯦ꯫ ꯃꯥꯂꯦꯝꯒꯤ ꯃꯐꯝ ꯄꯨꯝꯅꯃꯛꯇ ꯂꯩꯔꯤꯕ ꯅꯨꯄꯤꯁꯤꯡꯗ ꯄꯥꯎꯖꯦꯜ ꯑꯁꯤ ꯌꯧꯍꯟꯅꯤꯡꯏ ꯍꯥꯏꯗꯨꯅ ꯀꯪꯂꯩꯄꯥꯛ ꯑꯁꯤꯗꯤ ꯍꯤꯔꯝ ꯑꯁꯤꯒꯤ ꯃꯇꯥꯡꯗ ꯃꯃꯤꯠ ꯇꯥꯡꯕꯒ ꯃꯥꯟꯅꯔꯦ꯫ ꯄ꯭ꯔꯁꯤꯗꯦꯟꯠꯁ ꯔꯨꯜꯒꯤ ꯂꯩꯉꯥꯛ ꯂꯩꯔꯕꯁꯨ ꯂꯝꯗꯝ ꯑꯁꯤꯒꯤ ꯅꯨꯄꯤꯁꯤꯡꯗꯤ ꯁꯥꯐꯕ ꯑꯣꯏꯗ꯭ꯔꯦ꯫ ꯃꯈꯣꯏꯒꯤ ꯃꯊꯛꯇ ꯆꯠꯊꯔꯤꯕ ꯃꯤꯑꯣꯠ ꯃꯤꯅꯩ ꯑꯃꯁꯨꯡ ꯍꯥꯠꯄ ꯇꯨꯞꯄꯒꯤ ꯊꯕꯛꯁꯤꯡ ꯈꯨꯗꯛꯇ ꯂꯦꯞꯀꯗꯕꯅꯤ ꯍꯥꯏꯈꯤ꯫ ꯃꯃꯥꯡ ꯆꯍꯤꯒꯤ ꯑꯦꯄ꯭ꯔꯤꯜ 27ꯇ ꯀꯛꯆꯤꯡꯒꯤ ꯎꯃꯥꯊꯦꯜ ꯑꯋꯥꯡ ꯂꯩꯀꯥꯏꯗꯒꯤ ꯊꯤꯡꯅꯥꯝ ꯔꯣꯁꯅꯤ, ꯃꯥꯔꯆ 7ꯇ ꯃꯥꯂꯣꯝ ꯃꯈꯥ ꯂꯩꯀꯥꯏꯗꯒꯤ ꯊꯣꯛꯆꯣꯝ ꯑꯣꯡꯕꯤ ꯃꯇꯧ ꯂꯩꯕꯤ, ꯑꯣꯛꯇꯣꯕꯔ 13ꯗ ꯌꯥꯏꯁ꯭ꯀꯨꯜ ꯆꯤꯉꯥꯈꯝ ꯂꯩꯔꯛꯇ ꯗꯥꯛꯇꯔ ꯔꯤꯇꯥ ꯑꯃꯗꯤ ꯗꯤꯁꯦꯝꯕꯔ 27ꯇ ꯆꯅꯃꯝ ꯅꯤꯉꯣꯜ ꯈꯥꯏꯗꯦꯝ ꯑꯣꯡꯕꯤ ꯆꯥꯎꯕꯕꯨ ꯃꯤꯌꯥꯠ ꯊꯤꯅ ꯍꯥꯠꯂꯝꯕꯒꯤ ꯊꯧꯗꯣꯛꯁꯤꯡ ꯂꯩꯈ꯭ꯔꯦ꯫ ꯑꯗꯨꯕꯨ ꯊꯧꯗꯣꯛꯁꯤꯡ ꯑꯁꯤꯗ ꯆꯦꯟꯅꯕ ꯑꯦꯀ꯭ꯌꯨꯁꯁꯤꯡ ꯃꯤꯌꯥꯝ ꯈꯪꯅ ꯆꯩꯔꯥꯛ ꯄꯤꯈꯤꯗ꯭ꯔꯤ꯫ ꯃꯔꯝ ꯑꯁꯤꯅ ꯅꯨꯄꯤ ꯍꯥꯠꯄꯗ ꯆꯦꯟꯅꯕꯁꯤꯡ ꯐꯥꯕ ꯉꯝꯗ꯭ꯔꯤꯕ ꯑꯁꯤ ꯄꯨꯂꯤꯁ ꯗꯤꯄꯥꯔꯠꯃꯦꯟꯠꯅ ꯐꯥꯕ ꯉꯝꯗꯦ ꯍꯥꯏꯗꯨꯅ ꯂꯩꯕꯥꯛ ꯃꯤꯌꯥꯝꯗ ꯈꯪꯍꯜꯂꯨ꯫ ꯆꯥꯎꯕꯒꯤ ꯃꯤꯍꯥꯠꯇ ꯆꯦꯟꯅꯕ ꯃꯤꯑꯣꯏꯁꯤꯡ ꯂꯦꯝꯅ ꯊꯥꯕ ꯌꯥꯔꯣꯏ, ꯑꯍꯛꯄ ꯆꯩꯔꯥꯛ ꯄꯤꯒꯗꯕꯅꯤ ꯍꯥꯏꯗꯨꯅ ꯅꯤꯡꯊꯧ ꯄꯥꯜꯂꯤꯉꯩ ꯃꯇꯝꯗ ꯕ꯭ꯔꯤꯇꯤꯁꯅ ꯊꯧꯔꯤ ꯌꯥꯜꯂꯒ ꯍꯥꯠꯈꯤꯕꯁꯤꯡꯕꯨ ꯍꯧꯖꯤꯛ ꯐꯥꯎꯕ ꯈꯪꯅꯗꯨꯅ ꯂꯩꯔꯛꯂꯤꯕꯅꯤ꯫ ꯃꯔꯝ ꯑꯁꯤꯅ ꯅꯨꯄꯤ ꯍꯥꯠꯂꯤꯕꯁꯤꯡ ꯑꯃꯨꯛꯇꯪꯗꯤ ꯊꯧꯔꯤ ꯌꯥꯜꯂꯒ ꯁꯤꯕꯒꯤ ꯆꯩꯔꯥꯛ ꯄꯤꯔꯕꯗꯤ ꯅꯨꯄꯤꯗ ꯆꯠꯊꯕ ꯀ꯭ꯔꯥꯏꯝꯁꯤꯡꯗ ꯑꯀꯤꯕ ꯄꯣꯛꯂꯛꯀꯅꯤ ꯍꯥꯏꯅꯁꯨ ꯐꯣꯡꯗꯣꯛꯈꯤ꯫ ꯑꯗꯨꯒ ꯀ꯭ꯔꯥꯏꯝ ꯆꯠꯊꯕꯁꯤꯡꯕꯨ ꯄꯨꯂꯤꯁ ꯗꯤꯄꯥꯔꯠꯃꯦꯟꯠꯅ ꯀꯟꯈꯠꯄꯤꯒꯅꯨ ꯑꯃꯗꯤ ꯑꯉꯝ ꯑꯊꯧꯁꯤꯡꯅꯁꯨ ꯑꯩꯒꯤ ꯃꯤꯒꯤ ꯅꯥꯏꯗꯅ ꯊꯕꯛ ꯇꯧꯕꯤꯌꯨ ꯍꯥꯏꯈꯤ꯫ ꯅꯨꯄꯤ ꯍꯥꯠꯄꯗ ꯆꯦꯟꯅꯔꯤꯕꯁꯤꯡꯕꯨ ꯄꯨꯊꯣꯛꯇꯨꯅ ꯄꯨꯂꯤꯁ ꯗꯤꯄꯥꯔꯠꯃꯦꯟꯠ ꯑꯃꯗꯤ ꯑꯆꯧ ꯑꯁꯥꯡꯁꯤꯡꯅ ꯀꯟꯈꯠꯂꯕꯗꯤ ꯁꯅꯨ ꯂꯥꯟꯒꯤ ꯃꯥꯏꯀꯩꯗꯒꯤ ꯍꯟꯕ ꯂꯩꯇꯕ ꯈꯣꯡꯖꯪ ꯀꯌꯥ ꯆꯪꯁꯤꯜꯂꯛꯀꯅꯤ ꯍꯥꯏꯈꯤ꯫ FNCCꯒ ꯋꯥꯔꯤ ꯁꯥꯟꯅꯒꯗꯧꯔꯤ꯫ ꯐꯨꯔꯤ ꯍꯤꯜꯁ ꯅꯥꯒꯥ ꯀꯣꯑꯣꯔꯗꯤꯅꯦꯁꯟ ꯀꯃꯤꯇꯤꯅ ꯉꯔꯥꯡ ꯇꯣꯉꯥꯟ ꯇꯣꯉꯥꯟꯕ ꯋꯥꯐꯝꯁꯤꯡ ꯐꯣꯡꯗꯣꯛꯂꯗꯨꯅ ꯑꯏꯕ ꯆꯦꯔꯣꯜ ꯑꯃ ꯊꯣꯔꯛꯄꯒꯤ ꯃꯇꯥꯡꯗ ꯋꯥꯔꯤ ꯁꯥꯟꯅꯅꯕ ꯀꯃꯤꯇꯤ ꯑꯁꯤꯒꯤ ꯀꯟꯚꯤꯅꯔ ꯑꯃꯁꯨꯡ ꯁꯦꯀ꯭ꯔꯦꯇꯔꯤꯗ ꯂꯩꯉꯥꯛꯀꯤ ꯍꯣꯝ ꯗꯤꯄꯥꯔꯠꯃꯦꯟꯠꯀꯤ ꯃꯥꯏꯀꯩꯗꯒꯤ ꯑꯏꯕ ꯆꯦꯔꯣꯜ ꯑꯃ ꯄꯤꯔꯛꯇꯨꯅ ꯍꯌꯦꯡ ꯑꯌꯨꯛ ꯄꯨꯡ 11ꯗ ꯃꯟꯇ꯭ꯔꯤ ꯄꯨꯈ꯭ꯔꯤꯗ ꯂꯩꯕ ꯃꯅꯤꯄꯨꯔ ꯁꯦꯀ꯭ꯔꯦꯇꯔꯤꯌꯦꯠ ꯁꯥꯎꯊ ꯕ꯭ꯂꯣꯛꯇ ꯀꯃꯤꯁꯅꯔ ꯍꯣꯝꯒꯤ ꯆꯦꯝꯕꯔꯗ ꯋꯥꯔꯤ ꯁꯥꯟꯅꯅꯕ ꯈꯪꯍꯜꯂꯛꯂꯦ ꯍꯥꯏꯔꯤ꯫ ꯍꯦꯡꯂꯦꯞꯇꯒꯤ ꯕꯣꯝꯁꯤꯡ ꯐꯪꯂꯦ꯫ UG ꯃꯔꯤ ꯐꯥꯔꯦ꯫ ꯄꯨꯂꯤꯁ ꯀꯟꯇ꯭ꯔꯣꯜ ꯔꯨꯝꯅ ꯉꯁꯤ ꯊꯣꯔꯛꯄ ꯆꯦꯔꯣꯜꯒꯤ ꯃꯇꯨꯡ ꯏꯟꯅ, ꯉꯁꯤ ꯁꯦꯀ꯭ꯌꯨꯔꯤꯇꯤ ꯐꯣꯔꯁꯅ ꯅ꯭ꯌꯨ ꯆꯦꯛꯀꯣꯟ ꯑꯦꯔꯤꯌꯥꯗꯒꯤ NRFMꯒꯤ ꯀꯦꯗꯔ ꯑꯅꯤ ꯐꯥꯔꯦ ꯍꯥꯏꯔꯤ꯫ ꯍꯨꯔꯥꯟꯈꯤꯕ ꯒꯥꯔꯤ ꯑꯅꯤ ꯐꯪꯂꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯇꯦꯡꯅꯧꯄꯜ ꯗꯤꯁꯇ꯭ꯔꯤꯛꯀꯤ ꯃꯆꯤ PSꯅ ꯀꯣꯟꯕ ꯇꯨꯏꯁꯦꯟ ꯈꯨꯜꯗꯒꯤ ꯍꯨꯔꯥꯟꯈꯤꯕ ꯔꯣꯌꯦꯜ ꯏꯟꯐꯤꯜ ꯏꯟꯇꯔꯁꯦꯞꯇꯔ 650 MN01 AR 8324 ꯑꯃꯁꯨꯡ ꯔꯦꯖꯤꯁꯇ꯭ꯔꯦꯁꯟ ꯅꯝꯕꯔ ꯌꯥꯎꯗꯕ ꯍꯣꯟꯗꯥ ꯑꯦꯛꯇꯤꯚꯥ ꯑꯃ ꯉꯔꯥꯡ ꯄꯨꯂꯤꯁꯅ ꯔꯤꯀꯣꯚꯔ ꯇꯧꯔꯦ ꯍꯥꯏꯔꯤ꯫ ꯃꯌꯥꯏ ꯀꯥꯕ ꯆꯤꯟꯖꯥꯛ ꯆꯥꯕꯁꯤꯡꯕꯨ ꯑꯩꯈꯣꯏꯅ ꯇꯥꯊꯤ ꯇꯥꯑꯣꯏꯅ ꯇꯧꯕꯒꯤ ꯃꯍꯨꯠꯇ ꯑꯆꯨꯝꯕ ꯂꯝꯕꯤꯗ ꯄꯨꯔꯛꯅꯕ ꯍꯣꯠꯅꯒꯗꯕꯅꯤ꯫ ꯀꯗꯥ꯫ ꯏꯝꯐꯥꯜ ꯏꯁ ꯗꯤꯁꯇ꯭ꯔꯤꯛꯀꯤ ꯀꯣꯡꯕ ꯎꯆꯦꯛꯀꯣꯜ ꯇꯥꯈꯣꯛ ꯃꯌꯥꯏ ꯂꯩꯀꯥꯏꯗ ꯂꯩꯕ ꯑꯆꯨꯝꯕ ꯈꯣꯡꯊꯥꯡꯗ ꯑꯦꯗꯤꯛꯁꯟ ꯁꯦꯟꯇꯔꯗ Coalition Against Drugs and Alcohol, ꯀꯥꯗꯥꯅ ꯁꯤꯟꯗꯨꯅ ꯃꯌꯥꯏ ꯀꯥꯕ ꯆꯤꯟꯖꯥꯛꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯤꯡꯕꯗ ꯃꯤꯌꯥꯝꯒꯤ ꯊꯧꯗꯥꯡ ꯍꯥꯏꯕ ꯍꯤꯔꯝꯗ ꯑꯦꯋꯥꯔꯅꯦꯁ ꯄ꯭ꯔꯣꯒ꯭ꯔꯥꯝ ꯄꯥꯡꯊꯣꯛꯈ꯭ꯔꯦ ꯍꯥꯏꯅ ꯀꯥꯗꯥꯒꯤ secretary information and publicity L Brojen ꯑꯉꯣꯝꯆꯥꯒꯤ ꯆꯦꯔꯣꯜ ꯑꯃꯅ ꯐꯣꯡꯗꯣꯔꯛꯂꯤ꯫ ꯊꯧꯔꯝꯁꯤꯗ ꯀꯥꯗꯥꯒꯤ ꯄ꯭ꯔꯁꯤꯗꯦꯟꯠ H ꯄ꯭ꯔꯤꯌꯣ ꯀꯨꯃꯥꯔ ꯑꯃꯁꯨꯡ KH ꯊꯣꯉꯝꯕꯅ ꯄ꯭ꯔꯁꯤꯗꯦꯟꯠ ꯃꯦꯝꯕꯔꯁꯤꯡ ꯑꯣꯏꯈꯤ꯫ ꯀꯥꯗꯥꯒꯤ ꯁꯦꯀ꯭ꯔꯦꯇꯔꯤ ꯖꯦꯅꯔꯦꯜ ꯇꯈꯦꯂꯝꯕꯝ ꯒꯤꯠꯆꯟꯗ꯭ꯔꯅ ꯔꯤꯁꯣꯔꯁ ꯄꯥꯔꯁꯟ ꯑꯣꯏꯅ ꯁꯔꯨꯛ ꯌꯥꯈꯤ꯫ ꯃꯍꯥꯛꯅ ꯑꯦꯋꯥꯔꯅꯦꯁ ꯄ꯭ꯔꯣꯒ꯭ꯔꯥꯝꯁꯤꯒ ꯃꯔꯤ ꯂꯩꯅꯅ ꯁ꯭ꯂꯥꯏꯗ ꯁꯣ ꯎꯠꯇꯨꯅ ꯃꯌꯥꯏ ꯀꯥꯕ ꯆꯤꯟꯖꯥꯛꯅ ꯃꯤꯑꯣꯏꯕ ꯈꯨꯟꯅꯥꯏꯗ ꯄꯤꯔꯤꯕ ꯆꯩꯊꯦꯡꯁꯤꯡꯒꯤ ꯃꯇꯥꯡꯗ ꯋꯥꯐꯝ ꯀꯌꯥ ꯐꯣꯡꯗꯣꯛꯈꯤ꯫ ꯃꯍꯥꯛꯅ ꯃꯈꯥ ꯇꯥꯅ ꯍꯥꯏꯈꯤꯕꯗ, ꯃꯤꯄꯨꯝ ꯈꯨꯗꯤꯡꯃꯛꯇ ꯌꯥꯎꯔꯤꯕ ꯃꯁꯥꯒꯤ ꯑꯣꯏꯕ ꯍꯩꯁꯤꯡꯕꯁꯤꯡ ꯑꯁꯤ ꯑꯐꯕ ꯊꯕꯛ ꯊꯧꯔꯝꯗ ꯁꯤꯖꯤꯟꯅꯔꯕꯗꯤ ꯑꯑꯣꯟꯕ ꯆꯥꯎꯈꯠꯄ ꯈꯨꯟꯅꯥꯏ ꯑꯃ ꯄꯨꯔꯛꯄ ꯉꯝꯒꯅꯤ꯫ ꯃꯁꯤꯅ ꯐꯠꯇ꯭ꯔꯕ ꯆꯤꯟꯖꯥꯛ ꯑꯁꯤ ꯁꯤꯖꯤꯟꯅꯕꯒꯤ ꯆꯥꯡꯁꯨ ꯍꯟꯊꯔꯛꯀꯅꯤ꯫ ꯐꯠꯇ꯭ꯔꯦ ꯍꯥꯏꯅ ꯈꯪꯂꯕ ꯆꯤꯟꯖꯥꯛ ꯑꯁꯤ ꯑꯩꯈꯣꯏꯅ ꯀꯩꯗꯧꯉꯩꯗꯁꯨ ꯁꯤꯖꯤꯟꯅꯔꯣꯏꯗꯕꯅꯤ꯫ ꯃꯁꯤꯗꯒꯤ ꯃꯇꯝ ꯄꯨꯝꯕꯗ ꯂꯥꯞꯊꯣꯛꯅꯕ ꯂꯩꯕ ꯃꯊꯧ ꯇꯥꯏ ꯍꯥꯏꯈꯤ꯫ ꯃꯅꯤꯄꯨꯔꯗ ꯏꯪ ꯆꯤꯛꯄ ꯄꯨꯔꯛꯅꯕ ꯈꯟꯅ ꯅꯩꯅꯈ꯭ꯔꯦ꯫ ꯊꯥꯡꯒ ꯂꯋꯥꯏꯗ ꯂꯩꯕ ꯑꯣꯖꯥ ꯃꯪꯒꯤꯖꯥꯎꯒꯤ ꯌꯨꯝꯗ One Day Messages on Global Peace Mission ꯍꯥꯏꯕ ꯊꯤꯝꯗ ꯃꯅꯤꯄꯨꯔꯗ ꯏꯪ ꯆꯤꯛꯄ ꯄꯨꯔꯛꯅꯕꯒꯤꯗꯃꯛ ꯈꯟꯅ ꯅꯩꯅꯕ ꯃꯤꯐꯝ ꯑꯃ ꯔꯤꯇꯥꯌꯔ ꯍꯦꯗꯃꯥꯁꯇꯔ ꯑꯃꯁꯨꯡ ꯅꯦꯁꯅꯦꯜ ꯑꯦꯋꯥꯔꯗꯤ ꯁꯂꯥꯝ ꯃꯪꯒꯣꯟꯖꯥꯎꯅ ꯃꯤꯐꯝ ꯃꯄꯨ ꯑꯣꯏꯗꯨꯅ ꯄꯥꯡꯊꯣꯛꯈ꯭ꯔꯦ ꯍꯥꯏꯔꯤ꯫ ꯆꯥꯎꯈꯠꯄ ꯃꯅꯤꯄꯨꯔꯤ ꯈꯨꯟꯅꯥꯏ ꯑꯃ ꯄꯨꯔꯛꯅꯕ ꯍꯣꯠꯅꯕꯗ ꯅꯍꯥꯔꯣꯜ ꯑꯃꯗꯤ ꯃꯍꯩꯔꯣꯏꯁꯤꯡꯒꯤ ꯃꯇꯦꯡ ꯄꯥꯡꯈꯤꯒꯅꯤ, ꯗꯥꯛꯇꯔ N ꯒꯤꯔꯤꯙꯥꯔꯤ꯫ ꯆꯥꯎꯈꯠꯄ ꯃꯅꯤꯄꯨꯔꯤ ꯈꯨꯟꯅꯥꯏ ꯑꯃ ꯄꯨꯔꯛꯅꯕ ꯍꯣꯠꯅꯕꯗ ꯀꯛꯆꯤꯡ ꯂꯝꯗꯝꯒꯤ ꯅꯍꯥꯔꯣꯜ ꯑꯃꯗꯤ ꯃꯍꯩꯔꯣꯏꯁꯤꯡꯒꯤ ꯃꯍꯩ ꯃꯁꯤꯡ ꯇꯝꯕꯒꯤ ꯂꯝꯗ ꯍꯟꯕ ꯂꯩꯇꯅ ꯑꯉꯝꯕ ꯃꯇꯦꯡ ꯄꯥꯡꯈꯤꯒꯅꯤ ꯍꯥꯏꯅ ꯔꯤꯝꯁ ꯑꯃꯁꯨꯡ ꯖꯦꯅꯤꯝꯁꯀꯤ ꯆꯤꯐ ꯂꯥꯏꯕ꯭ꯔꯦꯔꯤꯌꯟ ꯑꯣꯏꯔꯝꯕ ꯗꯥꯛꯇꯔ ꯅꯥꯎꯔꯦꯝ ꯒꯤꯔꯤꯙꯥꯔꯤꯅ ꯉꯁꯤ ꯐꯣꯡꯗꯣꯛꯈ꯭ꯔꯦ꯫ ꯋꯥꯐꯝ ꯑꯁꯤ ꯉꯁꯤ ꯀꯛꯆꯤꯡ ꯐꯧꯆꯨꯄꯥ ꯂꯩꯀꯥꯏꯗ ꯂꯩꯕ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯒꯤ ꯃꯤꯄꯨꯟ ꯁꯪꯗ ꯁꯦꯟꯇꯔ ꯑꯁꯤꯒꯤ ꯁ꯭ꯄꯦꯁꯦꯜ ꯁꯟꯗꯦꯒꯤ 562ꯁꯨꯕ ꯁꯤꯝꯄꯣꯖꯤꯖꯝꯗ ꯁꯔꯨꯛ ꯌꯥꯗꯨꯅ ꯃꯍꯥꯛꯅ ꯍꯥꯏꯈꯤꯕꯅꯤ꯫ ꯃꯍꯥꯛꯅ ꯃꯈꯥ ꯇꯥꯅ ꯐꯣꯡꯗꯣꯛꯈꯤꯕꯗ, ꯀꯛꯆꯤꯡꯒꯤ ꯍꯧꯔꯛꯂꯤꯕ ꯅꯍꯥꯔꯣꯜ ꯑꯃꯗꯤ ꯃꯍꯩꯔꯣꯏꯁꯤꯡꯒꯤ ꯌꯥꯏꯐꯅꯕ ꯊꯕꯛ ꯊꯧꯔꯝꯁꯤꯡꯗ ꯄꯥꯡꯕ ꯌꯥꯕ ꯑꯉꯝꯕ ꯃꯇꯦꯡ ꯉꯁꯤ ꯐꯥꯎꯕ ꯄꯥꯡꯗꯨꯅ ꯂꯥꯛꯂꯤ꯫ ꯆꯥꯎꯈꯠꯄ ꯃꯅꯤꯄꯨꯔꯤ ꯈꯨꯟꯅꯥꯏ ꯑꯃ ꯄꯨꯔꯛꯅꯕ ꯍꯣꯠꯅꯕꯗ ꯃꯍꯩꯔꯣꯏꯁꯤꯡꯅꯁꯨ ꯍꯣꯠꯅꯕ ꯌꯥꯕꯁꯤꯡ ꯍꯣꯠꯅꯒꯗꯕꯅꯤ꯫ ꯆꯥꯎꯈꯠꯄ ꯑꯑꯣꯟꯕ ꯈꯨꯟꯅꯥꯏ ꯑꯃ ꯄꯨꯔꯛꯅꯕ ꯍꯣꯠꯅꯕꯗ ꯃꯍꯩꯔꯣꯏ ꯑꯃꯗꯤ ꯅꯍꯥꯔꯣꯟꯁꯤꯡꯒꯤ ꯑꯆꯧꯕ ꯊꯧꯗꯥꯡ ꯂꯩ꯫ ꯃꯃꯥ ꯃꯄꯥꯁꯤꯡꯅ ꯏꯆꯥ ꯏꯁꯨꯁꯤꯡꯕꯨ ꯈꯨꯟꯅꯥꯏꯁꯤꯒꯤ ꯑꯁꯪꯕ ꯃꯤꯁꯛ ꯑꯃꯃꯝ ꯑꯣꯏꯅꯅꯕ ꯍꯣꯠꯅꯕ ꯃꯊꯧ ꯇꯥꯏ꯫ ꯃꯍꯩꯔꯣꯏꯁꯤꯡꯅꯁꯨ ꯑꯩꯈꯣꯏꯗ ꯑꯆꯧꯕ ꯊꯥꯖꯕ ꯊꯝꯂꯤ ꯍꯥꯏꯕꯁꯤ ꯀꯥꯎꯔꯣꯏꯗꯕꯅꯤ ꯍꯥꯏꯈꯤ꯫ ꯁꯪꯒꯣꯜꯕꯟ ꯇꯦꯔꯥ ꯂꯨꯀ꯭ꯔꯥꯛ ꯂꯩꯔꯛꯇ ꯂꯩꯕ ꯗꯥꯛꯇꯔ ꯅꯥꯎꯔꯦꯝ ꯒꯤꯔꯤꯙꯥꯔꯤ ꯑꯃꯁꯨꯡ ꯃꯍꯥꯛꯀꯤ ꯂꯣꯏꯅꯕꯤ ꯖꯥꯃꯤꯅꯤꯅ ꯁ꯭ꯄꯣꯟꯁꯔ ꯇꯧꯗꯨꯅ ꯍꯧꯖꯤꯛꯀꯤ ꯈꯨꯟꯅꯥꯏꯗ ꯃꯍꯩꯔꯣꯏꯁꯤꯡ ꯂꯥꯏꯔꯤꯛ ꯄꯥꯕꯒ ꯃꯔꯤ ꯂꯩꯅꯕ ꯃꯔꯤ ꯍꯥꯏꯕ ꯍꯤꯔꯝꯗ ꯄꯥꯡꯊꯣꯛꯈꯤꯕ ꯆꯥꯡꯗꯝꯅꯕꯗ ꯄꯨꯟꯅ ꯃꯍꯩꯔꯣꯏ 31ꯅ ꯁꯔꯨꯛ ꯌꯥꯈꯤ꯫ ꯆꯥꯡꯗꯝꯅꯕ ꯑꯁꯤꯒꯤ ꯃꯀꯣꯛ ꯃꯊꯪ ꯄꯗꯃꯔꯠꯅ ꯏꯪꯂꯤꯁ ꯁ꯭ꯀꯨꯜ ꯀꯛꯆꯤꯡꯒꯤ ꯃꯍꯩꯔꯣꯏ ꯊꯣꯏꯊꯣꯏꯕꯤ ꯁꯂꯥꯝ, ꯕꯤ ꯗꯥꯁꯔꯥ ꯑꯃꯁꯨꯡ ꯄꯤ ꯁꯥꯏꯅꯥꯅ ꯃꯊꯪꯁꯤꯅ ꯑꯍꯥꯟꯕ, ꯑꯅꯤꯁꯨꯕ, ꯑꯍꯨꯝꯁꯨꯕ ꯇꯥꯈꯤ꯫ ꯃꯀꯣꯛ ꯃꯊꯪ ꯇꯥꯔꯕꯁꯤꯡꯗ ꯁꯛꯈꯪ ꯆꯦ ꯌꯥꯎꯅ ꯁꯦꯜꯒꯤ ꯃꯅꯥ ꯑꯣꯏꯅ ꯃꯊꯪꯁꯤꯅ ꯂꯨꯄꯥ 5,000, 4,000 ꯑꯃꯗꯤ ꯂꯨꯄꯥ 3,000 ꯄꯤꯗꯨꯅ ꯄꯨꯛꯅꯤꯡ ꯊꯧꯒꯠꯈꯤ꯫ ꯊꯧꯔꯝꯁꯤꯗ ꯁꯥꯍꯤꯇ꯭ꯌ ꯑꯦꯀꯥꯗꯃꯤ ꯑꯦꯋꯥꯔꯗꯤ K.H.H. ꯕꯤꯔ ꯊꯕꯛꯇꯒꯤ ꯄꯣꯊꯥꯔꯕ ꯑꯣꯖꯥ ꯅꯥꯎꯔꯦꯝ ꯑꯃꯨꯌꯥꯏꯃ, ꯔꯤꯇꯥꯌꯔ ꯍꯦꯗ ꯃꯥꯁꯇꯔ ꯑꯦꯝ ꯃꯨꯀꯨꯟꯁꯨ ꯁꯔꯨꯛ ꯌꯥꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯃꯅꯤꯄꯨꯔ ꯈꯨꯗꯨꯝ ꯆꯟꯅꯕ ꯂꯥꯟꯗꯥꯔꯛꯂꯤꯕꯁꯤ ꯃꯤꯇꯩ ꯈꯛꯇꯗ ꯂꯥꯟꯗꯥꯕꯅꯤ ꯈꯜꯂꯒꯗꯤ ꯇꯨꯡꯗ ꯅꯤꯡꯉꯝꯂꯛꯂꯣꯏ, ꯑꯥꯔ.ꯀꯦ. ꯃꯦꯒꯦꯟ꯫ ꯃꯅꯤꯄꯨꯔ ꯈꯨꯗꯨꯝ ꯆꯟꯅꯕ ꯂꯥꯟꯗꯥꯔꯛꯂꯤꯕꯁꯤ ꯃꯤꯇꯩ ꯈꯛꯇꯗ ꯂꯥꯟꯗꯥꯕꯅꯤ ꯈꯜꯂꯒ ꯏꯟꯊꯣꯛꯇꯨꯅ ꯊꯝꯂꯕꯗꯤ ꯇꯨꯡꯗ ꯅꯤꯡꯉꯝꯂꯛꯂꯣꯏ꯫ ꯃꯥꯏꯀꯩ ꯃꯔꯤꯗꯒꯤ ꯃꯅꯤꯄꯨꯔ ꯌꯣꯠꯁꯤꯟꯅꯕ ꯂꯥꯟꯗꯥꯔꯛꯂꯤꯕꯁꯤꯗ ꯏꯔꯝꯗꯝ ꯀꯟꯅꯕ ꯏꯟꯗꯤꯌꯥ ꯂꯩꯉꯥꯛꯅ ꯊꯧꯔꯥꯡ ꯑꯃꯠꯇ ꯂꯧꯈꯠꯇ꯭ꯔꯤ꯫ ꯐꯤꯕꯝꯁꯤꯗ ꯃꯅꯤꯄꯨꯔ ꯃꯈꯥ ꯇꯥꯅ ꯑꯗꯨꯝ ꯆꯠꯂꯕꯗꯤ ꯏꯔꯝꯗꯝ ꯃꯤꯇꯣꯝꯅ ꯃꯄꯨ ꯑꯣꯏꯈꯤꯅꯤ ꯍꯥꯏꯅ ꯌꯨ.ꯑꯦꯜ.ꯑꯦꯐ.ꯀꯤ ꯍꯥꯟꯅꯒꯤ ꯆꯦꯌꯔꯃꯦꯟ ꯑꯥꯔ.ꯀꯦ. ꯃꯦꯒꯦꯟ ꯁꯅꯥꯌꯥꯏꯃꯅ ꯐꯣꯡꯗꯣꯛꯈ꯭ꯔꯦ꯫ ꯋꯥꯐꯝ ꯑꯁꯤ ꯉꯁꯤ ꯕꯤꯁꯅꯨꯄꯨꯔ ꯗꯤꯁꯇ꯭ꯔꯤꯛꯀꯤ ꯅꯥꯆꯧꯗ ꯂꯩꯕ Nachou Educational Social and Development Youth Athletic Club, NESDLYA Club ꯁꯥꯐꯣꯡꯈꯤꯕꯒꯤ ꯆꯍꯤ 43 ꯃꯔꯤ ꯐꯥꯔꯛꯄꯒꯤ ꯀꯨꯝꯑꯣꯟ ꯊꯧꯔꯝ ꯀ꯭ꯂꯕ ꯑꯁꯤꯒꯤ ꯒ꯭ꯔꯥꯎꯟꯗ ꯄꯥꯡꯊꯣꯛꯄ ꯑꯊꯣꯏꯕ ꯃꯤꯊꯨꯡ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯊꯧꯔꯝꯒꯤ ꯃꯅꯨꯡ ꯆꯟꯅ ꯀ꯭ꯂꯕ ꯑꯁꯤꯕꯨ ꯂꯤꯡꯈꯠꯄꯤꯔꯝꯕ ꯐꯥꯎꯟꯗꯔ ꯃꯦꯝꯕꯔꯁꯤꯡꯒꯤ ꯐꯣꯇꯣꯗ ꯂꯩꯁꯨ ꯀꯠꯂꯕ ꯃꯇꯨꯡ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯈꯤ꯫ ꯊꯧꯔꯝꯁꯤꯗ ꯁꯦꯟꯇꯔ ꯁꯣꯁꯤꯌꯦꯜ ꯁꯥꯏꯟꯇꯤꯁ ꯗꯥꯛꯇꯔ ꯙꯅꯕꯤꯔ ꯂꯥꯏꯁ꯭ꯔꯝ, ꯀ꯭ꯂꯕ ꯑꯁꯤꯒꯤ ꯄ꯭ꯔꯁꯤꯗꯦꯟꯠ ꯗꯥꯛꯇꯔ ꯑꯥꯔ.ꯀꯦ. ꯕꯤꯃꯜ, ꯊꯝꯕꯥꯜ ꯃꯔꯤꯛ ꯀꯣꯂꯦꯖ ꯑꯣꯏꯅꯥꯝꯒꯤ ꯑꯦꯁꯤꯁꯇꯦꯟꯠ ꯄ꯭ꯔꯣꯐꯦꯁꯔ ꯗꯥꯛꯇꯔ ꯃꯣꯏꯔꯥꯡꯊꯦꯝ ꯗꯤꯅꯦꯟꯗ꯭ꯔ, ꯑꯄꯨꯟꯕ ꯅꯨꯄꯤ ꯂꯨꯞ ꯅꯥꯁꯧꯒꯤ ꯁꯦꯀ꯭ꯔꯦꯇꯔꯤ ꯈꯦꯇ꯭ꯔꯤꯃꯌꯨꯝ ꯄꯤꯌꯥꯔꯤ ꯑꯃꯗꯤ ꯑꯅꯨꯀꯣꯒꯤ ꯄ꯭ꯔꯁꯤꯗꯦꯟꯠ ꯂꯥꯏꯁ꯭ꯔꯝ ꯒꯪꯒꯥꯃꯅꯤꯅ ꯃꯊꯪꯁꯤꯠꯅ ꯊꯧꯔꯝ ꯃꯄꯨ ꯑꯃꯗꯤ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯑꯥꯔ.ꯀꯦ. ꯃꯦꯒꯦꯟ ꯃꯈꯥ ꯇꯥꯅ ꯍꯥꯏꯈꯤꯕꯗ, ꯀꯨꯀꯤ ꯈꯨꯠꯂꯥꯏ ꯄꯥꯏꯕꯁꯤꯡꯅ ꯃꯤꯇꯩꯗ ꯂꯥꯟꯗꯥꯔꯛꯂꯤꯕꯁꯤꯗ ꯍꯧꯖꯤꯛ ꯅꯣꯡꯃꯩ ꯀꯥꯞꯄꯒꯤ ꯃꯈꯣꯟ ꯇꯥꯗ꯭ꯔꯕꯁꯨ, ꯔꯦꯗ ꯖꯣꯟꯗ ꯂꯩꯔꯤꯕ ꯏꯔꯩꯆꯥꯁꯤꯡꯗꯤ ꯍꯦꯟꯅ ꯑꯋꯥ ꯆꯩꯊꯦꯡ ꯐꯪꯂꯤ꯫ ꯇꯝꯄꯥꯛꯇ ꯂꯩꯕ ꯐꯨꯔꯨꯞ ꯈꯛꯇ ꯅꯠꯇꯅ ꯆꯤꯡ ꯑꯃꯗꯤ ꯇꯝꯒꯤ ꯌꯦꯜꯍꯧ ꯐꯨꯔꯨꯞꯁꯤꯡꯗꯁꯨ ꯑꯆꯧꯕ ꯆꯩꯊꯦꯡ ꯄꯤꯔꯤ꯫ ꯃꯤꯇꯩ ꯈꯛꯇꯗ ꯂꯥꯟꯗꯥꯔꯛꯄꯅꯤ, ꯑꯇꯣꯞꯄ ꯐꯨꯔꯨꯞꯁꯤꯡꯅ ꯑꯩꯈꯣꯏꯒꯤ ꯐꯨꯔꯨꯞꯇꯤ ꯌꯥꯎꯗꯦ ꯍꯥꯏꯅ ꯂꯩꯊꯣꯛꯂꯕꯗꯤ ꯇꯨꯡꯗ ꯅꯤꯡꯉꯝꯂꯛꯂꯣꯏ꯫ ꯀꯨꯀꯤ ꯈꯨꯠꯂꯥꯏ ꯄꯥꯏꯕꯁꯤꯡꯅ ꯂꯥꯟꯗꯥꯔꯛꯂꯤꯕꯁꯤꯗ ꯀꯅꯥꯒꯨꯝꯕꯅ ꯃꯩꯇꯩ ꯀꯨꯀꯤꯒꯤ ꯃꯇꯝ ꯁꯥꯡꯅꯗꯒꯤ ꯎꯡꯈꯠꯅꯔꯛꯄ ꯂꯥꯟꯅꯤ ꯍꯥꯏꯅ ꯎꯍꯟꯅꯕ ꯍꯣꯠꯅꯕꯁꯨ ꯌꯥꯎꯔꯤ꯫ ꯃꯁꯤꯗꯤ ꯂꯥꯏꯕꯛ ꯊꯤꯕꯅꯤ꯫ ꯃꯩꯇꯩꯁꯤꯡꯒꯤ ꯑꯣꯏꯕ ꯃꯤꯠꯌꯦꯡꯗ ꯀꯅꯥꯒꯨꯝꯕ ꯑꯃꯠꯇꯅꯁꯨ ꯌꯦꯛꯅꯕ ꯑꯣꯏꯅ ꯎꯕ ꯂꯩꯇꯦ꯫ ꯏꯄꯥ ꯏꯄꯨꯁꯤꯡꯅ ꯂꯩꯕꯥꯛꯁꯤ ꯁꯦꯝꯂꯛꯄ ꯃꯇꯝꯗ ꯊꯝꯂꯝꯕ ꯃꯤꯠꯌꯦꯡꯗꯤ ꯃꯩꯍꯧꯔꯣꯜꯗꯒꯤ ꯂꯩꯃꯤꯟꯅꯔꯛꯂꯕ ꯌꯦꯜꯍꯧ ꯐꯨꯔꯨꯞꯁꯤꯡꯒꯤ ꯃꯔꯛꯇ ꯑꯃꯅ ꯑꯃꯒꯤ ꯃꯇꯦꯡ ꯂꯧꯅꯗꯨꯅ ꯍꯤꯡꯃꯤꯟꯅꯕ ꯍꯥꯏꯕ ꯋꯥꯈꯜ ꯑꯗꯨꯗ ꯉꯁꯤꯁꯨ ꯌꯦꯜꯍꯧ ꯐꯨꯔꯨꯞꯁꯤꯡꯁꯤ ꯑꯃꯠꯇ ꯑꯣꯏꯅ ꯄꯨꯟꯁꯤꯟꯗꯨꯅ ꯍꯤꯡꯃꯤꯟꯅꯕ ꯆꯪꯏ꯫ ꯆꯍꯤ 5000ꯔꯣꯝ ꯍꯦꯟꯕꯒꯤ ꯄꯨꯋꯥꯔꯤ ꯂꯩꯖꯕ ꯂꯩꯕꯥꯛ ꯑꯁꯤꯒꯤ ꯌꯦꯜꯍꯧ ꯐꯨꯔꯨꯞ ꯄꯨꯝꯅꯃꯛꯀꯤ ꯄꯨꯋꯥꯔꯤ ꯉꯁꯤ ꯐꯥꯎꯕ ꯃꯍꯩꯔꯣꯏꯁꯤꯡꯗ ꯇꯝꯕꯤꯗꯕꯁꯤ ꯑꯩꯈꯣꯏ ꯄꯨꯝꯅꯃꯛꯀꯤ ꯃꯥꯡꯖꯕꯅꯤ꯫ ꯃꯅꯤꯄꯨꯔꯒꯤ ꯄꯨꯋꯥꯔꯤ ꯇꯝꯕꯤꯗꯕꯅ ꯉꯁꯤꯒꯤ ꯃꯤꯔꯣꯟꯅ ꯂꯩꯕꯥꯛ ꯅꯤꯡꯕ ꯑꯃꯗꯤ ꯐꯨꯔꯨꯞ ꯃꯁꯦꯜꯒꯤ ꯃꯔꯛꯇ ꯅꯨꯡꯁꯤꯅꯕꯒꯤ ꯃꯔꯤꯗ ꯃꯅꯤꯡ ꯍꯜꯍꯟꯕꯅꯤ ꯍꯥꯏꯅ ꯂꯧꯏ꯫ ꯃꯥꯏꯀꯩ ꯃꯔꯤꯗꯒꯤ ꯃꯅꯤꯄꯨꯔ ꯌꯣꯠꯁꯤꯟꯅꯕ ꯂꯥꯟꯗꯥꯔꯛꯂꯤꯕꯁꯤꯗ ꯏꯔꯝꯗꯝ ꯀꯟꯅꯕ ꯏꯟꯗꯤꯌꯥ ꯂꯩꯉꯥꯛꯅ ꯊꯧꯔꯥꯡ ꯑꯃꯠꯇ ꯂꯧꯈꯠꯇ꯭ꯔꯤ꯫ ꯉꯁꯤ ꯉꯁꯤꯃꯛ ꯑꯣꯏꯔꯤꯕ ꯂꯩꯕꯥꯛꯀꯤ ꯐꯤꯕꯝꯁꯤꯗ ꯑꯗꯨꯝ ꯆꯠꯊꯈꯤꯕ ꯇꯥꯔꯕꯗꯤ ꯅꯣꯡꯃ ꯅꯠꯇ꯭ꯔꯒ ꯅꯣꯡꯃꯗꯤ ꯏꯔꯝꯗꯝ ꯃꯤꯇꯣꯞꯀꯤ ꯂꯩꯕꯥꯛ ꯑꯣꯏꯈꯤꯅꯤ꯫ ꯃꯁꯤ ꯈꯪꯅ ꯌꯦꯜꯍꯧꯉꯩꯗꯒꯤ ꯍꯧꯃꯤꯟꯅꯔꯛꯂꯕ ꯌꯦꯜꯍꯧ ꯐꯨꯔꯨꯞ ꯄꯨꯝꯅꯃꯛꯅ ꯃꯅꯤꯄꯨꯔꯒꯤꯗꯃꯛ ꯑꯃꯠꯇ ꯑꯣꯏꯅ ꯂꯦꯞꯃꯤꯟꯅꯈꯤꯁꯤ ꯍꯥꯏꯈꯤ꯫ ꯃꯅꯤꯄꯨꯔꯤ ꯑꯩꯈꯣꯏꯗꯤ ꯍꯧꯔꯛꯐꯝ ꯂꯩꯖꯗꯕ ꯃꯤꯑꯣꯏ ꯅꯠꯇꯦ ꯍꯥꯏꯕꯗꯨ ꯃꯥꯂꯦꯝꯒꯤ ꯃꯤꯌꯥꯝꯗ ꯈꯪꯍꯟꯕ ꯆꯪꯏ, ꯖꯣꯏꯆꯟꯗ꯭ꯔ꯫ ꯃꯅꯤꯄꯨꯔꯤ ꯑꯩꯈꯣꯏꯗꯤ ꯍꯧꯔꯛꯐꯝ ꯂꯩꯖꯗꯕ ꯃꯤꯑꯣꯏ ꯅꯠꯇꯦ ꯍꯥꯏꯕꯗꯨ ꯃꯥꯂꯦꯝꯒꯤ ꯃꯤꯌꯥꯝꯗ ꯈꯪꯍꯟꯕ ꯆꯪꯏ꯫ ꯃꯔꯨꯑꯣꯏꯅ ꯏꯟꯗꯤꯌꯥꯗ ꯈꯪꯍꯟꯐꯝ ꯊꯣꯛꯏ ꯍꯥꯏꯅ ꯖꯁꯇꯤꯁ ꯀꯃꯤꯇꯤꯒꯤ ꯆꯤꯌꯥꯔꯃꯦꯟ ꯖꯣꯏꯆꯟꯗ꯭ꯔ ꯀꯣꯟꯊꯧꯖꯝꯅ ꯐꯣꯡꯗꯣꯛꯈ꯭ꯔꯦ꯫ ꯋꯥꯐꯝ ꯑꯁꯤ ꯉꯁꯤ ꯇ꯭ꯔꯤꯄꯨꯔꯥꯒꯤ ꯅꯥꯔꯥꯌꯟ ꯈꯃꯔꯗ Justice Committee on Anglo-Manipuri War 1891 Martyrs and Freedom Fighters of Kangleipak ꯃꯅꯤꯄꯨꯔꯒꯤ ꯕ꯭ꯔꯥꯟꯆ ꯑꯃ ꯍꯥꯡꯗꯣꯛꯄꯒ ꯃꯔꯤ ꯂꯩꯅꯅ ꯊꯧ ꯄꯨꯒꯗꯕꯁꯤꯡ ꯋꯥꯁꯛ ꯂꯧꯕꯒꯤ ꯊꯧꯔꯝꯗ ꯃꯍꯥꯛꯅ ꯐꯣꯡꯗꯣꯛꯈꯤꯕꯅꯤ꯫ ꯅꯧꯅ ꯍꯥꯡꯗꯣꯛꯈ꯭ꯔꯕ ꯕ꯭ꯔꯥꯟꯆ ꯑꯁꯤꯒꯤ ꯋꯥꯁꯛ ꯂꯧꯈ꯭ꯔꯕ ꯊꯧ ꯄꯨꯒꯗꯕꯁꯤꯡ ꯑꯗꯨꯗꯤ ꯑꯦꯗꯚꯥꯏꯖꯔꯗ ꯁꯤꯅꯥꯝ ꯗꯤꯄꯛ ꯀꯨꯃꯥꯔ, ꯄ꯭ꯔꯁꯤꯗꯦꯟꯠꯗ KHH ꯙꯅꯖꯤꯠ, ꯚꯥꯏꯁ ꯄ꯭ꯔꯁꯤꯗꯦꯟꯠꯗ M ꯕꯥꯜꯗꯦꯕ ꯁꯤꯡꯍ, ꯖꯦꯅꯔꯦꯜ ꯁꯦꯀ꯭ꯔꯦꯇꯔꯤꯗ P Sanjay ꯁꯤꯡꯍ, ꯑꯣꯔꯒꯅꯥꯏꯖꯦꯁꯟ ꯁꯦꯀ꯭ꯔꯦꯇꯔꯤꯗ ꯑꯦꯂꯥꯡꯕꯝ ꯁꯟꯖꯣꯏ, ꯐꯥꯏꯅꯥꯟꯁ ꯁꯦꯀ꯭ꯔꯦꯇꯔꯤꯗ N ꯅꯤꯂꯀꯃꯜ ꯍꯥꯏꯔꯤꯕꯁꯤꯡ ꯑꯁꯤꯅꯤ꯫ ꯕ꯭ꯔꯥꯟꯆ ꯀꯃꯤꯇꯤꯒꯤ ꯑꯁꯤꯗ ꯄꯨꯟꯅ ꯃꯦꯝꯕꯔ 30 ꯂꯩꯔꯤ ꯍꯥꯏꯔꯤ꯫ USꯅ ꯒ꯭ꯔꯤꯟꯂꯦꯟꯗ ꯂꯥꯟꯗꯥꯔꯕꯗꯤ ꯃꯥꯂꯦꯝꯗ ꯈ꯭ꯋꯥꯏꯗꯒꯤ ꯅꯨꯡꯉꯥꯏꯕ ꯃꯤꯁꯛ ꯑꯁꯤ ꯄ꯭ꯔꯁꯤꯗꯦꯟꯠ ꯄꯨꯇꯤꯟꯅ ꯑꯣꯏꯔꯒꯅꯤ꯫ ꯄꯦꯗ꯭ꯔꯣ ꯁꯥꯟꯆꯦꯁ꯫ ꯉꯁꯤ ꯄꯥꯎꯆꯦ ꯑꯃꯒ ꯑꯈꯟꯅꯕ ꯎꯅꯕꯗ ꯁ꯭ꯄꯦꯟꯒꯤ ꯄ꯭ꯔꯥꯏꯝ ꯃꯤꯅꯤꯁꯇꯔ ꯄꯦꯗ꯭ꯔꯣ ꯁꯥꯟꯆꯦꯁꯅ ꯐꯣꯡꯗꯣꯔꯛꯈꯤꯕꯗ, ꯀꯔꯤꯒꯨꯝꯕ USꯅ ꯒ꯭ꯔꯤꯟꯂꯦꯟꯗ ꯂꯥꯟꯗꯥꯔꯕꯗꯤ ꯃꯥꯂꯦꯝꯒꯤ ꯈ꯭ꯋꯥꯏꯗꯒꯤ ꯅꯨꯡꯉꯥꯏꯕ ꯃꯤꯁꯛ ꯑꯁꯤ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯑꯣꯏꯔꯒꯅꯤ꯫ ꯄ꯭ꯔꯥꯏꯝ ꯃꯤꯅꯤꯁꯇꯔ ꯁꯥꯟꯆꯦꯁꯅ ꯃꯈꯥ ꯇꯥꯅ USꯅ ꯗꯦꯟꯃꯥꯔꯛꯀꯤ ꯑꯥꯔꯛꯇꯤꯛ ꯑꯥꯏꯂꯦꯟ ꯑꯃ ꯑꯣꯏꯔꯤꯕ ꯒ꯭ꯔꯤꯟꯂꯦꯟꯗ ꯂꯥꯟꯗꯥꯅꯕ ꯊꯧꯔꯥꯡ ꯇꯧꯔꯤꯕ ꯑꯁꯤ North Atlantic Treaty Organization, NATO ꯑꯃꯥꯡ ꯑꯇꯥ ꯊꯣꯛꯍꯟꯕꯒꯤ ꯊꯧꯔꯥꯡ ꯑꯃ ꯑꯣꯏꯕꯇ ꯅꯠꯇꯅ ꯔꯁꯤꯌꯥꯅ ꯌꯨꯀ꯭ꯔꯦꯟꯗ ꯂꯥꯟꯗꯥꯕꯒꯤ ꯑꯌꯥꯕ ꯄꯤꯕꯒ ꯄꯥꯡꯈꯛꯅꯤ ꯍꯥꯏꯈꯤ꯫ ꯒ꯭ꯔꯤꯟꯂꯦꯟꯗ ꯑꯁꯥꯡꯕ ꯃꯤꯠꯌꯦꯡ ꯊꯝꯂꯗꯨꯅ USꯅ ꯗꯦꯟꯃꯥꯔꯛꯀꯤ ꯇꯦꯔꯤꯇꯣꯔꯤ ꯑꯃ ꯑꯣꯏꯔꯤꯕ ꯒ꯭ꯔꯤꯟꯂꯦꯟ ꯂꯧꯁꯤꯟꯅꯕ ꯊꯧꯔꯥꯡ ꯇꯧꯔꯤꯕ ꯑꯁꯤꯅ ꯚ꯭ꯂꯥꯗꯤꯃꯤꯔ ꯄꯨꯇꯤꯟꯅ ꯃꯥꯂꯦꯝꯗ ꯈ꯭ꯋꯥꯏꯗꯒꯤ ꯅꯨꯡꯉꯥꯏꯕ ꯃꯤꯁꯛ ꯑꯃ ꯑꯣꯏꯍꯟꯒꯗꯧꯔꯦ꯫ ꯒ꯭ꯔꯤꯟꯂꯦꯟꯗ ꯌꯨꯅꯥꯏꯇꯦꯗ ꯁ꯭ꯇꯦꯠꯅ ꯂꯥꯟꯃꯤ ꯁꯤꯖꯤꯟꯅꯗꯨꯅ ꯂꯥꯟꯗꯥꯔꯕꯗꯤ ꯅꯦꯇꯣ ꯄꯨꯡꯃꯥꯡ ꯃꯥꯡꯕꯗ ꯅꯠꯇꯅ ꯄ꯭ꯔꯁꯤꯗꯦꯟꯠ ꯄꯨꯇꯤꯟ ꯍꯦꯟꯅ ꯅꯨꯡꯉꯥꯏꯕ ꯑꯃꯗꯤ ꯍꯔꯥꯎꯕ ꯃꯤꯁꯛ ꯑꯃ ꯁꯨꯡꯁꯣꯏ ꯁꯣꯏꯗꯅ ꯑꯣꯏꯍꯜꯂꯒꯅꯤ ꯍꯥꯏꯈꯤ꯫ ꯏꯔꯥꯟꯒꯤ ꯈꯣꯡꯖꯪꯗ ꯁꯤꯈꯤꯕ ꯃꯤ ꯃꯁꯤꯡ 5,000 ꯌꯧꯈ꯭ꯔꯦ꯫ ꯏꯔꯥꯟ ꯂꯩꯉꯥꯛꯀꯤ ꯃꯥꯌꯣꯛꯇ ꯄꯥꯛ ꯁꯟꯅ ꯆꯪꯁꯤꯟꯈꯤꯕ ꯈꯣꯡꯖꯪꯗ ꯁꯤꯈꯤꯕ ꯃꯁꯤꯡ 5,000 ꯌꯧꯈ꯭ꯔꯦ꯫ 5,000 ꯑꯁꯤꯒꯤ ꯃꯅꯨꯡꯗ ꯁꯦꯀ꯭ꯌꯨꯔꯤꯇꯤ ꯐꯣꯔꯁꯀꯤ ꯃꯤꯑꯣꯏ 500 ꯔꯣꯝꯁꯨ ꯌꯥꯎꯈꯤ ꯍꯥꯏꯅ ꯏꯔꯥꯟꯒꯤ ꯑꯣꯐꯤꯁꯤꯌꯦꯜꯁꯤꯡꯅ ꯉꯁꯤ ꯐꯣꯡꯗꯣꯔꯛꯈ꯭ꯔꯦ꯫ ꯃꯤꯑꯣꯏ ꯀꯌꯥ ꯁꯤꯈꯤꯕ ꯑꯗꯨꯕꯨ ꯑꯣꯐꯤꯁꯤꯌꯦꯜꯁꯤꯡꯅ ꯇꯦꯔꯣꯔꯤꯁ ꯑꯃꯁꯨꯡ ꯑꯥꯔꯝ ꯔꯥꯏꯇꯔꯁꯤꯡꯅ ꯆꯠꯊꯔꯛꯄ ꯂꯩꯕꯥꯛ ꯑꯗꯨꯒꯤ ꯃꯤꯆꯝꯁꯤꯡꯕꯨ ꯍꯥꯠꯄꯒꯤ ꯊꯧꯑꯣꯡ ꯑꯃꯅꯤ ꯍꯥꯏꯅ ꯃꯔꯥꯜ ꯁꯤꯈꯤ꯫ ꯑꯣꯐꯤꯁꯤꯌꯦꯜꯁꯤꯡꯅ ꯃꯈꯥ ꯇꯥꯅ ꯊꯝꯂꯛꯈꯤꯕ ꯋꯥꯔꯣꯜ ꯑꯃꯗ ꯂꯩꯕꯥꯛ ꯑꯗꯨꯒꯤ ꯑꯋꯥꯡ ꯅꯣꯡꯆꯨꯞ ꯊꯪꯕꯗ ꯂꯩꯔꯤꯕ ꯀꯨꯔꯗꯤꯁ ꯔꯤꯖꯟꯗ ꯀꯤꯅꯤꯡꯉꯥꯏ ꯑꯣꯏꯅ ꯈꯨꯠ ꯊꯣꯛꯅꯕꯒꯤ ꯊꯧꯗꯣꯛꯁꯤꯡꯁꯨ ꯊꯣꯛꯈꯤ꯫ ꯍꯥꯏꯔꯤꯕ ꯃꯐꯝ ꯑꯁꯤ ꯀꯨꯔꯗꯤꯁ ꯁꯦꯄꯔꯦꯇꯤꯁ ꯒ꯭ꯔꯨꯞꯁꯤꯡꯅ ꯄꯨꯋꯥꯔꯤꯗꯒꯤ ꯍꯧꯅ ꯏꯪ ꯇꯞꯄ ꯊꯨꯒꯥꯏꯗꯨꯅ ꯂꯥꯛꯄ ꯃꯐꯝ ꯑꯃ ꯑꯣꯏꯕꯒ ꯂꯣꯏꯅꯅ ꯂꯩꯕꯥꯛ ꯁꯤꯟꯕ ꯊꯨꯡꯅ ꯆꯪꯁꯤꯟꯈꯤꯕ ꯈꯣꯡꯖꯪꯒꯤ ꯈꯨꯗꯣꯡꯆꯥꯕ ꯂꯧꯗꯨꯅ ꯃꯐꯝ ꯑꯗꯨꯗ ꯍꯦꯟꯅ ꯇꯝꯊꯤꯕ ꯃꯤꯍꯥꯠ ꯃꯤꯄꯨꯟꯒꯤ ꯊꯧꯗꯣꯛꯁꯤꯡ ꯊꯣꯛꯍꯟꯈꯤꯕꯅꯤ ꯍꯥꯏꯔꯤ꯫ ꯃꯣꯗꯤ ꯂꯩꯉꯥꯛꯅ ꯀꯌꯥꯝ ꯀꯨꯏꯅ ꯈꯪꯁꯤꯟꯅꯗꯅ ꯂꯩꯈꯤꯒꯗꯒꯦ? ꯋꯥꯔꯜꯗ ꯕꯦꯡꯛꯀꯤ ꯑꯦꯌꯔ ꯄꯣꯂꯨꯁꯟ ꯔꯤꯄꯣꯔꯠ ꯑꯃꯗ ꯏꯟꯗꯤꯌꯥꯒꯤ ꯍꯤꯃꯥꯂꯌ ꯆꯤꯡꯈꯣꯡꯁꯤꯡꯗ ꯑꯃꯗꯤ ꯏꯟꯗꯣ ꯒꯪꯒꯦꯇꯤꯛ ꯄ꯭ꯂꯦꯟꯗ ꯉꯁꯤ ꯆꯍꯤ ꯈꯨꯗꯤꯡꯒꯤ ꯑꯦꯌꯔ ꯄꯣꯂꯨꯁꯟꯅ ꯃꯔꯝ ꯑꯣꯏꯔꯒ ꯃꯤꯑꯣꯏ ꯃꯤꯂꯤꯌꯟ 1ꯔꯣꯝ ꯁꯤ ꯍꯥꯏꯅ ꯐꯣꯡꯗꯣꯔꯛꯈꯤꯕ ꯋꯥꯐꯝ ꯄꯜꯂꯗꯨꯅ ꯂꯩꯉꯥꯛ ꯄꯥꯏꯔꯤꯕ ꯃꯣꯗꯤꯅ ꯂꯨꯆꯤꯡꯕ BJPꯒꯤ ꯂꯩꯉꯥꯛ ꯑꯁꯤꯅ ꯂꯩꯕꯥꯛ ꯑꯁꯤꯗ ꯊꯣꯛꯂꯤꯕ ꯑꯦꯌꯔ ꯄꯣꯂꯨꯁꯟꯒꯤ ꯀ꯭ꯔꯥꯏꯁꯤꯁ ꯑꯁꯤ ꯀꯌꯥꯝ ꯀꯨꯏꯅ ꯈꯪꯁꯤꯟꯅꯗꯅ ꯑꯃꯁꯨꯡ ꯎꯁꯤꯟꯅꯗꯅ ꯂꯩꯈꯤꯒꯗꯧꯔꯤꯕꯒꯦ ꯍꯥꯏꯅ ꯀꯣꯡꯒ꯭ꯔꯦꯁꯅ ꯉꯁꯤ ꯋꯥꯍꯪ ꯀꯌꯥ ꯍꯪꯈ꯭ꯔꯦ꯫ ꯀꯣꯡꯒ꯭ꯔꯦꯁꯀꯤ ꯖꯦꯅꯔꯦꯜ ꯁꯦꯀ꯭ꯔꯦꯇꯔꯤ ꯀꯝꯃꯨꯅꯤꯀꯦꯁꯟ ꯑꯃꯁꯨꯡ ꯍꯥꯟꯅꯒꯤ ꯌꯨꯅꯤꯌꯟ ꯏꯟꯚꯥꯏꯔꯟꯃꯦꯟꯠ ꯃꯤꯅꯤꯁꯇꯔ ꯖꯌꯔꯥꯝ ꯔꯃꯦꯁꯅ ꯍꯥꯏ, ꯀꯣꯡꯒ꯭ꯔꯦꯁꯅ ꯃꯇꯝ ꯁꯥꯡꯅ ꯗꯦꯜꯂꯤ ꯑꯃꯁꯨꯡ ꯑꯇꯣꯞꯄ ꯃꯦꯇ꯭ꯔꯣꯄꯣꯂꯤꯇꯥꯟ ꯁꯤꯇꯤꯁꯤꯡꯗ ꯑꯦꯌꯔ ꯀ꯭ꯋꯥꯂꯤꯇꯤ ꯏꯟꯗꯦꯛꯁ, AQI, ꯃꯔꯥꯏ ꯆꯥꯏꯊꯔꯛꯂꯤꯕ ꯑꯁꯤꯒꯤ ꯃꯇꯥꯡꯗ ꯊꯕꯛ ꯊꯧꯔꯝ ꯀꯌꯥ ꯂꯧꯈꯠꯐꯝ ꯊꯣꯛꯏ ꯍꯥꯏꯅ ꯐꯣꯡꯗꯣꯛꯄꯇ ꯅꯠꯇꯅ ꯂꯧꯈꯠꯀꯗꯕ ꯊꯕꯛ ꯊꯧꯔꯝꯁꯤꯡ ꯑꯗꯨ ꯈꯨꯗꯣꯝꯕꯤ ꯊꯤꯟꯗꯨꯅ ꯇꯥꯛꯂꯕꯁꯨ ꯂꯩꯔꯤꯕ ꯂꯩꯉꯥꯛ ꯑꯁꯤꯅ ꯉꯁꯤ ꯐꯥꯎꯕ ꯃꯅꯥꯗ ꯍꯥꯞꯇꯅ ꯂꯩꯔꯛꯂꯤ꯫ ꯋꯥꯔꯜꯗ ꯕꯦꯡꯛꯀꯤ ꯔꯤꯄꯣꯔꯠ ꯑꯁꯤꯅ ꯂꯩꯕꯥꯛ ꯑꯁꯤꯒꯤ ꯑꯦꯌꯔ ꯄꯣꯂꯨꯁꯟꯒꯤ ꯑꯣꯏꯕ ꯆꯦꯛꯁꯤꯟ ꯊꯧꯔꯥꯡ ꯑꯃꯠꯇ ꯄꯨꯛꯅꯤꯡ ꯆꯪꯅ ꯂꯧꯈꯠꯇꯦ ꯑꯃꯁꯨꯡ ꯂꯧꯈꯠꯂꯕꯁꯨ ꯃꯥꯏ ꯄꯥꯛꯇꯦ ꯍꯥꯏꯕꯗꯨ ꯃꯌꯦꯛ ꯁꯦꯡꯅ ꯎꯠꯂꯦ꯫ ꯍꯧꯖꯤꯛꯁꯨ ꯏꯟꯗꯤꯌꯥꯒꯤ ꯃꯤꯑꯣꯏ ꯕꯤꯂꯤꯌꯟ 1ꯒꯤ ꯃꯊꯛꯇ ꯅꯨꯃꯤꯠ ꯈꯨꯗꯤꯡꯒꯤ ꯁꯦꯡꯗꯕ ꯑꯃꯁꯨꯡ ꯍꯛꯆꯥꯡ ꯁꯣꯛꯅꯤꯡꯉꯥꯏ ꯑꯣꯏꯕ ꯅꯨꯡꯁꯤꯠꯄꯨ ꯅꯨꯡꯁꯥ ꯍꯣꯟꯗꯨꯅ ꯂꯩꯕꯗꯒꯤ ꯂꯥꯏꯅꯥ ꯀꯌꯥ ꯄꯣꯛꯂꯛꯄꯒꯤ ꯃꯁꯛ ꯑꯣꯏꯔꯛꯂꯤ꯫ ꯑꯦꯌꯔ ꯄꯣꯂꯨꯁꯟꯅ ꯏꯟꯗꯤꯌꯥꯒꯤ ꯑꯦꯚꯔꯦꯖ ꯂꯥꯏꯐ ꯑꯦꯛꯁꯄꯦꯛꯇꯦꯟꯁꯤ ꯑꯁꯤꯁꯨ ꯆꯥꯎꯔꯥꯛꯅ ꯆꯍꯤ 3ꯔꯣꯝ ꯍꯟꯊꯍꯜꯂꯦ ꯍꯥꯏꯕꯒꯤ ꯔꯤꯄꯣꯔꯠ ꯂꯩꯈ꯭ꯔꯕꯅꯤ ꯍꯥꯏꯈꯤ꯫ ꯁꯥꯃꯨꯅ ꯅꯦꯠꯄꯗ ꯅꯨꯄꯤ ꯃꯆꯥ ꯑꯃ ꯁꯤꯔꯦ꯫ ꯑꯁꯥꯝꯒꯤ ꯕꯛꯁꯥ ꯗꯤꯁꯇ꯭ꯔꯤꯛꯇ ꯈꯪꯍꯧꯗꯅ ꯁꯥꯃꯨ ꯑꯃꯅ ꯃꯤ ꯇꯥꯕ ꯈꯨꯡꯒꯪꯗ ꯆꯪꯁꯤꯜꯂꯛꯄꯗꯒꯤ ꯄꯥꯈꯠꯅꯗꯨꯅ ꯃꯤꯌꯥꯝ ꯆꯦꯟꯊꯣꯛꯅꯔꯛꯄꯗ ꯂꯥꯏꯕꯛ ꯊꯤꯕꯗꯒꯤ ꯆꯍꯤ 14 ꯈꯛꯇꯪ ꯉꯥꯏꯔꯤꯕꯤ ꯅꯨꯄꯤ ꯃꯆꯥ ꯑꯃ ꯆꯪꯁꯤꯜꯂꯛꯈꯤꯕ ꯁꯥꯃꯨ ꯑꯗꯨꯅ ꯅꯦꯠꯇꯨꯅ ꯍꯥꯠꯈ꯭ꯔꯦ ꯍꯥꯏꯔꯤ꯫ ꯕꯛꯁꯥ ꯗꯤꯁꯇ꯭ꯔꯤꯛꯇ ꯂꯩꯕ ꯈꯨꯡꯒꯪ ꯀꯌꯥꯗ ꯍꯥꯟꯅꯗꯒꯤ ꯍꯧꯅ ꯁꯥꯃꯨ ꯀꯌꯥ ꯆꯪꯁꯤꯜꯂꯛꯇꯨꯅ ꯃꯐꯝ ꯑꯗꯨꯗ ꯈꯨꯟꯗꯥꯕ ꯃꯤꯌꯥꯝꯒꯤ ꯐꯥꯔꯝꯒꯤ ꯄꯣꯠꯊꯣꯛꯁꯤꯡ ꯆꯥꯕꯒꯤ ꯊꯧꯗꯣꯛ ꯀꯌꯥ ꯊꯣꯛꯇꯨꯅ ꯂꯥꯛꯈꯤꯕꯅꯤ꯫ ꯃꯁꯤꯅ ꯃꯐꯝ ꯑꯗꯨꯒꯤ ꯃꯤꯌꯥꯝ ꯑꯃꯁꯨꯡ ꯁꯥꯃꯨꯁꯤꯡꯒꯤ ꯃꯔꯛꯇ ꯇꯣꯏꯅ ꯃꯨꯛꯅꯕꯒꯤ ꯊꯧꯗꯣꯛꯁꯨ ꯊꯣꯛꯂꯝꯈꯤ꯫ ꯊꯧꯗꯣꯛ ꯊꯣꯛꯐꯝ ꯑꯗꯨꯗ ꯄꯨꯂꯤꯁ ꯄꯥꯔꯁꯣꯅꯦꯜ ꯑꯃꯁꯨꯡ ꯐꯣꯔꯦꯁꯠ ꯁ꯭ꯇꯥꯐꯁꯤꯡ ꯌꯧꯁꯤꯟꯈꯤꯕꯒ ꯂꯣꯏꯅꯅ ꯁꯥꯃꯨ ꯑꯗꯨ ꯇꯥꯟꯊꯣꯛꯈꯤꯅꯕ ꯊꯕꯛ ꯄꯥꯏꯈꯠꯄ ꯍꯧꯈ꯭ꯔꯦ꯫ ꯑꯗꯨꯕꯨ ꯁꯥꯃꯨ ꯑꯗꯨꯅ ꯑꯃꯥꯡ ꯑꯇꯥ ꯀꯌꯥ ꯊꯣꯛꯍꯜꯂꯝꯂꯦ ꯍꯥꯏꯔꯤ꯫ ꯕꯪꯒ꯭ꯂꯥꯗꯦꯁꯇ ꯂꯐꯣꯏ ꯂꯂꯣꯟꯕ ꯍꯤꯟꯗꯨꯒꯤ ꯃꯤꯑꯣꯏ ꯑꯃꯁꯨ ꯐꯥꯔꯒ ꯍꯥꯠꯈ꯭ꯔꯦ꯫ ꯕꯪꯒ꯭ꯂꯥꯗꯦꯁꯇ ꯃꯁꯤꯡ ꯌꯥꯝꯗꯕ ꯐꯨꯔꯨꯞꯁꯤꯡꯒꯤ ꯃꯊꯛꯇ ꯆꯠꯊꯔꯛꯄ ꯃꯤꯍꯥꯠ ꯃꯤꯄꯨꯟꯒꯤ ꯊꯧꯗꯣꯛꯁꯤꯡꯒꯤ ꯃꯅꯨꯡ ꯆꯟꯅ ꯂꯐꯣꯏ ꯂꯂꯣꯟꯕ ꯍꯤꯟꯗꯨꯒꯤ ꯃꯤꯑꯣꯏ ꯑꯃ ꯂꯐꯣꯏꯒꯤ ꯃꯇꯥꯡꯗ ꯃꯨꯛꯅꯔꯛꯄꯗꯒꯤ ꯏꯃꯨꯡ ꯑꯃꯒꯤ ꯃꯤꯑꯣꯏ ꯑꯍꯨꯝꯅ ꯐꯨꯕꯗ ꯁꯤꯈ꯭ꯔꯦ꯫ ꯂꯩꯕꯥꯛ ꯑꯗꯨꯗ ꯅꯨꯡꯇꯤꯒꯤ ꯐꯣꯡꯕ ꯄꯥꯎꯆꯦ ꯗ ꯗꯦꯂꯤ ꯁ꯭ꯇꯥꯔꯒꯤ ꯔꯤꯄꯣꯔꯠ ꯑꯃꯗ ꯂꯥꯏꯕꯛ ꯊꯤꯕ ꯊꯧꯗꯣꯛ ꯑꯗꯨ ꯉꯔꯥꯡ ꯂꯩꯕꯥꯛ ꯑꯗꯨꯒꯤ ꯒꯥꯖꯤꯄꯨꯔ ꯗꯤꯁꯇ꯭ꯔꯤꯛꯀꯤ ꯀꯂꯤꯡꯒꯟꯖꯇ ꯊꯣꯛꯈꯤꯕꯅꯤ꯫ ꯊꯧꯗꯣꯛ ꯑꯗꯨꯗ ꯂꯩꯈꯤꯗ꯭ꯔꯕ ꯃꯤꯑꯣꯏ ꯑꯗꯨ ꯃꯁꯥꯒꯤ ꯆꯍꯤ 55 ꯁꯨꯈ꯭ꯔꯕ ꯂꯤꯇꯣꯟ ꯆꯟꯗ꯭ꯔ ꯘꯣꯁ ꯀꯧꯏ ꯑꯃꯁꯨꯡ ꯃꯍꯥꯛ ꯕꯟꯁꯈꯤ ꯁ꯭ꯋꯤꯠꯁ ꯃꯤꯠ ꯑꯦꯟ ꯍꯣꯇꯦꯜꯒꯤ ꯃꯄꯨꯅꯤ ꯍꯥꯏꯔꯤ꯫ ꯁꯤꯅꯤꯌꯔ ꯁꯤꯇꯤꯖꯦꯟ ꯁꯣꯁꯥꯏꯇꯤ ꯈꯨꯟꯗ꯭ꯔꯥꯛꯄꯝ AC-ꯒꯤ ꯍꯔꯥꯎ ꯇꯌꯥꯝꯕ ꯄꯨꯟꯕꯒꯤ ꯊꯧꯔꯝ ꯄꯥꯡꯊꯣꯛꯈ꯭ꯔꯦ꯫ ꯁꯤꯅꯤꯌꯔ ꯁꯤꯇꯤꯖꯦꯟ ꯁꯣꯁꯥꯏꯇꯤ ꯈꯨꯟꯗ꯭ꯔꯥꯛꯄꯝ AC-ꯒꯤ ꯆꯍꯤꯒꯤ ꯑꯣꯏꯕ ꯍꯔꯥꯎ ꯇꯌꯥꯝꯅ ꯄꯨꯟꯃꯤꯟꯅꯕ ꯊꯧꯔꯝ ꯉꯁꯤ ꯄꯥꯡꯈꯩ ꯀꯩꯊꯦꯜꯗ ꯂꯩꯕ ꯔꯥꯝ ꯁ꯭ꯀꯨꯜꯗ ꯄꯥꯡꯊꯣꯛꯈ꯭ꯔꯦ ꯍꯥꯏꯅ ꯁꯣꯁꯥꯏꯇꯤ ꯑꯁꯤꯒꯤ ꯖꯣꯏꯟꯠ ꯁꯦꯀ꯭ꯔꯦꯇꯔꯤ ꯋꯥꯏ ꯁꯔꯠꯀꯤ ꯆꯦꯔꯣꯜ ꯑꯃꯅ ꯐꯣꯡꯗꯣꯔꯛꯂꯤ꯫ ꯊꯧꯔꯝꯁꯤꯗ ꯁꯣꯁꯤꯌꯦꯜ ꯋꯦꯜꯐꯤꯌꯥꯔ ꯗꯤꯄꯥꯔꯠꯃꯦꯟꯠꯀꯤ ꯗꯤꯔꯦꯛꯇꯔ ꯑꯣꯏꯔꯝꯕ ꯁꯔꯠ ꯀꯨꯃꯥꯔꯅ ꯑꯊꯣꯏꯕ ꯃꯤꯊꯨꯡ ꯑꯃꯁꯨꯡ ꯁꯣꯁꯥꯏꯇꯤ ꯑꯁꯤꯒꯤ ꯄ꯭ꯔꯁꯤꯗꯦꯟꯠ ꯈꯥꯉꯦꯝꯕꯝ ꯔꯥꯖꯦꯟꯗ꯭ꯔꯣꯅ ꯊꯧꯔꯝ ꯃꯄꯨ ꯑꯃꯁꯨꯡ DM ꯌꯨꯅꯤꯚꯔꯁꯤꯇꯤꯒꯤ ꯔꯤꯇꯥꯌꯔ ꯄ꯭ꯔꯣꯐꯦꯁꯔ ꯁꯅꯁꯝ ꯏꯉꯣꯇꯣꯝꯕꯤꯅ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯆꯩꯇꯟꯌ ꯏꯟꯁꯇꯤꯇ꯭ꯌꯨꯠ ꯑꯣꯐ ꯁꯪꯀꯤꯔꯇꯟꯒꯤ ꯒꯅꯚꯥꯔꯤ ꯗꯁꯀꯨꯁ ꯇꯥꯜ ꯎꯠꯈ꯭ꯔꯦ꯫ ꯋꯥꯡꯈꯩ ꯊꯥꯡꯖꯝ ꯂꯩꯀꯥꯏꯗ ꯆꯩꯇꯟꯌ ꯏꯟꯁꯇꯤꯇ꯭ꯌꯨꯠ ꯑꯣꯐ ꯁꯪꯀꯤꯔꯇꯟꯒꯤ ꯅꯧꯅ ꯄꯨꯊꯣꯛꯄ ꯒꯅꯚꯥꯔꯤ ꯗꯁꯀꯨꯁ ꯇꯥꯜ ꯎꯠꯈ꯭ꯔꯦ꯫ ꯀꯣꯡꯕ ꯈꯦꯇ꯭ꯔꯤ ꯂꯩꯀꯥꯏꯗ ꯂꯩꯕ ꯃꯩꯇꯩ ꯏꯟꯗꯤꯖꯤꯅꯁ ꯊꯥꯡ ꯇꯥ ꯀꯜꯆꯔꯦꯜ ꯏꯟꯁꯇꯤꯇ꯭ꯌꯨꯠ ꯃꯤꯊꯥꯁꯤꯒꯤ ꯍꯣꯜꯗ ꯉꯁꯤ ꯄꯥꯡꯊꯣꯛꯈꯤꯕ ꯇꯥꯜ ꯎꯠꯄꯒꯤ ꯊꯧꯔꯝꯁꯤꯗ MUC-ꯒꯤ ꯑꯦꯁꯤꯁꯇꯦꯟꯠ ꯄ꯭ꯔꯣꯐꯦꯁꯔ M ꯃꯅꯤꯇꯣꯟ ꯑꯊꯣꯏꯕ ꯃꯤꯊꯨꯡ, JN Manipur dance ꯑꯦꯀꯥꯗꯃꯤꯒꯤ ꯔꯤꯇꯥꯌꯔ ꯒꯨꯔꯨ N ꯊꯝꯕꯥꯜꯉꯧꯅ ꯊꯧꯔꯝ ꯃꯄꯨ ꯑꯃꯁꯨꯡ AIMS-ꯀꯤ ꯁꯦꯀ꯭ꯔꯦꯇꯔꯤ Y ꯁ꯭ꯌꯥꯝꯆꯥꯟꯅ ꯑꯊꯣꯏꯕ ꯃꯤꯊꯨꯡꯂꯦꯟ ꯑꯣꯏꯈꯤ꯫ ꯊꯧꯔꯝꯒ ꯃꯔꯤ ꯂꯩꯅꯅ M ꯃꯅꯤꯇꯣꯟꯅ ꯐꯣꯡꯗꯣꯛꯈꯤꯕꯗ ꯍꯧꯒꯠꯂꯛꯂꯤꯕ ꯅꯍꯥꯔꯣꯟꯁꯤꯡꯅ ꯊꯛꯁꯤ ꯈꯥꯁꯤ ꯂꯩꯅ ꯆꯠꯄꯒꯤ ꯇꯉꯥꯏ ꯐꯗꯕ ꯑꯃꯁꯨꯡ ꯇꯥꯜ ꯑꯃꯠꯇꯗ ꯐꯥꯡꯅꯕꯒꯤ ꯀꯥꯟꯅꯕ ꯀꯌꯥꯒꯤ ꯃꯔꯝꯗ ꯋꯥ ꯉꯥꯡꯈꯤ꯫ L ꯊꯝꯕꯥꯜꯉꯧꯅ ꯍꯥꯏꯈꯤꯕꯗ ꯃꯍꯩꯔꯣꯏꯁꯤꯡꯅ ꯀꯔꯝꯕ ꯑꯣꯖꯥ ꯂꯣꯏꯅꯒꯅꯤ ꯑꯃꯗꯤ ꯑꯍꯜ ꯂꯃꯟꯗꯒꯤ ꯁꯪꯀꯤꯔꯇꯟꯒꯤ ꯃꯔꯝꯗ ꯄꯔꯤꯡ ꯄꯊꯥꯞ ꯅꯥꯏꯅ ꯇꯝꯁꯤꯜꯍꯧꯒꯗꯒꯦ ꯍꯥꯏꯕꯒꯤ ꯃꯇꯥꯡꯗ ꯃꯔꯤꯛ ꯆꯨꯝꯕ ꯋꯥꯐꯝ ꯀꯌꯥ ꯃꯍꯥꯛꯅ ꯐꯣꯡꯗꯣꯛꯈꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫